ꯑꯣꯅꯔꯦꯕꯜ ꯍꯣꯝ ꯃꯤꯅꯤꯁꯇꯔꯅ ꯉꯔꯥꯡ ꯈꯛꯇꯗ ꯔꯥꯖ꯭ꯌ ꯁꯚꯥꯗ ꯏꯁ ꯃꯅꯤꯄꯨꯔꯗ ꯁꯥꯟꯇꯤ ꯍꯟꯖꯤꯜꯂꯛꯑꯦꯅꯦ꯫ ꯆꯤꯐ ꯃꯤꯅꯤꯁꯇꯔ ꯁꯤꯟꯕ ꯁꯤꯟꯗꯕ, that is not our outlook. ꯃꯣꯏ BJP ꯃꯅꯨꯡꯒꯤꯅꯤ꯫ ꯁꯤꯜꯂꯣꯁꯨ ꯍꯥꯏꯔꯣꯏ, ꯁꯤꯟꯒꯅꯣꯁꯨ ꯍꯥꯏꯔꯣꯏ꯫ PR ꯊꯝꯕ ꯊꯝꯗꯕ ꯃꯣꯏ ꯃꯊꯧꯅꯤ꯫ ꯑꯩꯈꯣꯏꯒꯤꯗꯤ ꯃꯅꯤꯄꯨꯔꯗ ꯂꯩꯕ ꯄ꯭ꯔꯖꯥꯁꯤꯡꯁꯦ, ꯑꯩ ꯍꯥꯟꯅꯁꯨ ꯑꯦꯁꯦꯝꯕ꯭ꯂꯤꯗ ꯍꯥꯏꯖꯕꯅꯤ, ꯃꯅꯤꯄꯨꯔꯁꯦ ꯃꯩꯇꯩ ꯉꯥꯛꯇꯒꯤ ꯃꯅꯤꯄꯨꯔ ꯅꯠꯇꯦ, ꯖꯥꯇꯤ 34-5ꯅ ꯁꯥꯔꯒ ꯂꯩꯕ ꯃꯅꯤꯄꯨꯔꯅꯤ꯫ ꯑꯗꯨꯅ ꯑꯩꯈꯣꯏ ꯂꯩꯃꯤꯟꯅꯔꯤꯕ ꯑꯩꯈꯣꯏ ꯃꯌꯥꯝ ꯄꯨꯝꯅꯃꯛꯁꯦ ꯌꯥꯝꯅ ꯅꯨꯡꯁꯤꯅꯅ, ꯆꯥꯟꯅ ꯆꯤꯟꯅꯅ ꯍꯥꯟꯅ ꯂꯩꯕ ꯑꯗꯨꯃꯥꯏꯅ ꯂꯩꯃꯤꯟꯅꯕ꯫ ꯀꯃꯤꯇꯤꯅ ꯁꯤꯟꯕꯤ ꯂꯥꯡꯕꯤꯗꯨꯅ, ꯑꯣꯔꯒꯅꯥꯏꯖ ꯇꯧꯕꯤꯗꯨꯅ ꯄꯥꯡꯊꯣꯛꯂꯤꯕ ꯁꯪꯕꯤꯙꯥꯟ ꯕꯆꯥꯎ ꯍꯥꯏꯕ ꯑꯗꯨꯒꯨꯝꯕ ꯃꯔꯨꯑꯣꯏꯕ ꯍꯥꯏꯕ ꯇꯥꯔꯦ, ꯐꯪꯁꯟ ꯑꯁꯤꯗ ꯑꯩ ꯑꯍꯥꯟꯕꯃꯛꯇꯗ ꯂꯝꯗꯝ ꯑꯁꯤꯕꯨ ꯀꯣꯟꯕꯤꯔꯤꯕ ꯏꯕꯨꯙꯧ ꯃꯥꯔꯖꯤꯡ ꯑꯗꯨꯒ ꯏꯃꯥ ꯏꯕꯦꯝꯃꯕꯨ ꯏꯀꯣꯛꯅꯣꯟꯅ ꯈꯨꯔꯨꯝꯖꯔꯤ꯫ ꯑꯁꯤꯒꯨꯝꯕ ꯐꯪꯁꯟ ꯑꯁꯤꯗ ꯗꯥꯏꯁꯇ ꯂꯦꯡꯁꯤꯟꯕꯤꯔꯤꯕ ꯏꯀꯥꯏ ꯈꯨꯝꯅꯖꯔꯤꯕ ꯃꯅꯤꯄꯨꯔ ꯄ꯭ꯔꯗꯦꯁ ꯀꯪꯒ꯭ꯔꯦꯁ ꯀꯃꯤꯇꯤꯒꯤ ꯄ꯭ꯔꯁꯤꯗꯦꯟ ꯑꯩꯒꯤ ꯏꯅꯥꯎ ꯁ꯭ꯔꯤ ꯀꯩꯁꯥꯝ ꯃꯦꯘꯆꯟꯗ꯭ꯔ, ꯍꯩꯉꯥꯡ ꯕ꯭ꯂꯣꯛ ꯀꯪꯒ꯭ꯔꯦꯁ ꯀꯃꯤꯇꯤꯒꯤ ꯏꯀꯥꯏ ꯈꯨꯝꯅꯖꯔꯤꯕ ꯄ꯭ꯔꯁꯤꯗꯦꯟ ꯁ꯭ꯔꯤ ꯃꯪꯁꯥꯇꯥꯕꯝ ꯂꯂꯤꯠ ꯆꯟꯗ꯭ꯔ ꯁꯤꯡ, ꯑꯗꯨ ꯑꯇꯩ ꯑꯇꯩ ꯗꯥꯏꯁꯇ ꯂꯦꯡꯁꯤꯟꯕꯤꯔꯤꯕ ꯏꯀꯥꯏ ꯈꯨꯝꯅꯖꯔꯤꯕ, ꯏꯀꯥꯏ ꯈꯨꯝꯅꯖꯔꯤꯕꯤ ꯑꯩꯈꯣꯏꯒꯤ ꯀꯣꯡꯒ꯭ꯔꯦꯁ ꯄꯥꯔꯇꯤꯒꯤ ꯑꯣꯐꯤꯁ ꯕꯤꯌꯔꯔꯁꯤꯡ, ꯑꯩ ꯂꯣꯏꯅ ꯃꯤꯡ ꯄꯟꯅ ꯂꯩꯔꯒꯗꯤ, ꯃꯇꯝꯁꯤꯁꯨ ꯊꯦꯡꯖꯤꯜꯂꯛꯑꯕꯅꯤꯅ, ꯃꯥꯡꯗ ꯂꯦꯡꯁꯤꯟꯕꯤꯔꯤꯕ ꯃꯔꯨ ꯑꯣꯏꯅ ꯍꯥꯏꯕ ꯇꯥꯔꯦ, ꯍꯩꯉꯥꯡ ꯀꯦꯟꯗ꯭ꯔ ꯑꯁꯤꯗꯒꯤ ꯂꯥꯛꯄꯤꯔꯤꯕ ꯏꯀꯥꯏ ꯈꯨꯝꯅꯖꯔꯕ ꯑꯍꯜ ꯂꯃꯟ ꯂꯥꯏ ꯒꯨꯔꯨꯁꯤꯡ, ꯏꯃꯥ ꯏꯕꯦꯟꯁꯤꯡ, ꯏꯆꯦ ꯏꯅꯦꯝꯁꯤꯡ, ꯁꯥꯇ꯭ꯔ ꯁꯥꯇ꯭ꯔꯤꯁꯤꯡ, ꯅꯍꯥꯔꯣꯟꯁꯤꯡ, ꯄ꯭ꯔꯦꯁ ꯑꯃꯁꯨꯡ ꯃꯦꯗꯤꯌꯥꯒꯤ, ꯕꯣꯊ ꯏꯂꯦꯛꯇ꯭ꯔꯣꯅꯤꯛ ꯑꯗꯨꯒ ꯄ꯭ꯔꯤꯟꯠ ꯃꯦꯗꯤꯌꯥꯒꯤ ꯃꯔꯨꯞ ꯃꯄꯥꯡꯁꯤꯡ ꯄꯨꯝꯅꯃꯛ, ꯑꯩꯈꯣꯏ ꯄꯥꯔꯇꯤꯅ, ꯀꯣꯡꯒ꯭ꯔꯦꯁ ꯄꯥꯔꯇꯤꯅ ꯍꯥꯏꯕ ꯇꯥꯔꯦ, ꯌꯥꯝꯅ ꯃꯔꯨ ꯑꯣꯏꯕ ꯊꯧꯁꯤꯟ ꯍꯥꯏꯕ ꯇꯥꯔꯦ, ꯑꯦꯖꯦꯟꯗꯥ ꯑꯃ ꯑꯣꯏꯅ ꯚꯥꯔꯠ ꯑꯁꯤ ꯃꯌꯥꯝꯅ ꯍꯦꯟꯅ ꯈꯪꯕꯤꯔꯦ꯫ ꯆꯍꯤ ꯆꯥ ꯀꯌꯥ ꯕ꯭ꯔꯤꯇꯤꯁꯀꯤ ꯂꯣꯏꯂꯝ ꯁꯥꯁꯟꯒꯤ ꯃꯈꯥꯗ ꯃꯇꯝ ꯁꯥꯡꯅ ꯂꯩꯔꯨꯔꯕ ꯃꯇꯨꯡꯗ, ꯀꯣꯡꯒ꯭ꯔꯦꯁ ꯄꯥꯔꯇꯤꯅ ꯍꯥꯏꯕ ꯇꯥꯔꯦ, ꯃꯁꯤꯃꯗꯤ ꯀꯣꯡꯒ꯭ꯔꯦꯁ ꯄꯥꯔꯇꯤꯅ ꯀꯩꯅꯣ ꯇꯧꯖꯅꯤꯡꯕꯒꯤ ꯋꯥ ꯅꯠꯇꯦ꯫ ꯀꯣꯡꯒ꯭ꯔꯦꯁ ꯄꯥꯔꯇꯤꯁꯤꯒꯤ ꯂꯨꯆꯤꯡꯕ ꯑꯣꯏꯕꯤꯔꯝꯕ ꯃꯍꯥꯄꯨꯔꯨꯁꯁꯤꯡ ꯍꯥꯏꯕ ꯇꯥꯔꯦ, ꯄ꯭ꯔꯤꯊꯤꯕꯤ ꯄꯨꯝꯅꯃꯛꯅ ꯑꯩꯈꯣꯏ ꯍꯦꯛ ꯎꯕ ꯃꯇꯝꯗ ꯉꯛ ꯅꯣꯜꯂꯤꯕꯅꯤ꯫ ꯑꯩꯈꯣꯏꯒꯤ ꯔꯥꯁꯇ꯭ꯔꯄꯤꯇꯥ ꯃꯍꯥꯠꯃꯥ ꯒꯥꯟꯙꯤ, ꯕꯥꯄꯨꯖꯤ ꯍꯥꯏꯗꯅ, ꯐꯥꯗꯔ ꯑꯣꯐ the nation ꯍꯥꯏꯗꯅ, ꯑꯩꯈꯣꯏꯒꯤ ꯖꯥꯇꯤ ꯑꯁꯤꯒꯤ ꯃꯄꯥꯅꯤ ꯍꯥꯏꯅ ꯈꯪꯅꯔꯤꯕ ꯕꯥꯄꯨꯖꯤ, ꯃꯍꯥꯠꯃꯥ ꯒꯥꯟꯙꯤꯖꯤꯁꯤ ꯃꯌꯥꯝꯅ ꯍꯦꯟꯅ ꯈꯪꯕꯤꯔꯦ꯫ ꯃꯍꯥꯛ ꯑꯁꯤ ꯂꯥꯏꯔꯤꯛ ꯂꯥꯏꯁꯨ ꯃꯇꯤꯛ ꯆꯥꯅ ꯍꯩꯕ, ꯃꯇꯝꯗꯨꯗꯗꯤ ꯚꯥꯔꯠꯇꯒꯤ ꯃꯄꯥꯟ ꯂꯝꯗ ꯈꯔ ꯑꯦꯗꯚꯥꯟꯁ ꯑꯣꯏꯈ꯭ꯔꯕ ꯀꯟꯇ꯭ꯔꯤ ꯍꯥꯏꯕ ꯇꯥꯔꯦ, ꯕ꯭ꯔꯤꯇꯦꯟꯒꯨꯝꯕ, ꯑꯩꯈꯣꯏ ꯌꯨꯅꯥꯏꯇꯦꯗ ꯀꯤꯡꯗꯝꯗ, ꯏꯪꯂꯤꯁꯀꯤ ꯂꯝꯗꯒ ꯂꯥꯏꯔꯤꯛ ꯇꯝꯕꯒ ꯆꯠꯄꯁꯦ, ꯃꯁꯤ ꯈꯨꯠ ꯊꯦꯛꯑꯒ ꯊꯥꯕ ꯌꯥꯕ ꯃꯇꯝꯅꯦꯕ꯫ ꯃꯔꯝꯗꯤ ꯀꯔꯤꯅꯣꯕꯨ, ꯁꯤꯗꯩꯗ ꯚꯥꯔꯠ ꯑꯁꯤ ꯕ꯭ꯔꯤꯇꯤꯁ ꯍꯥꯏꯔꯤꯕ ꯂꯝꯗꯨꯗꯒꯤ ꯂꯂꯣꯟꯕ ꯈꯔ ꯂꯥꯛꯑꯒ ꯃꯈꯣꯏꯅ ꯚꯥꯔꯠ ꯑꯁꯤ ꯑꯣꯀꯨꯄꯥꯏ ꯇꯧꯁꯤꯟꯈ꯭ꯔꯒ ꯂꯣꯏꯂꯝ ꯁꯥꯁꯟ ꯆꯂꯥꯏꯕ ꯃꯇꯝꯗꯨꯗ ꯕ꯭ꯔꯤꯇꯤꯁꯇ ꯑꯥꯗ ꯆꯠꯂꯒ ꯂꯥꯏꯔꯤꯛ ꯇꯝꯕꯒ ꯑꯁꯤ ꯑꯔꯥꯏꯕ ꯅꯠꯇꯦꯕ꯫ ꯑꯩꯅ ꯍꯥꯏꯖꯔꯤꯗꯨꯅꯤ, ꯈꯨꯠ ꯊꯦꯛꯑꯒ ꯊꯥꯕ ꯌꯥꯕ꯫ ꯚꯥꯔꯠꯇꯒꯤ ꯅꯦꯇꯥꯖꯤ ꯁꯨꯚꯥꯁ ꯆꯟꯗ꯭ꯔ ꯕꯣꯁꯀꯨꯝꯕ, ꯃꯍꯥꯠꯃꯥ ꯒꯥꯟꯙꯤꯖꯤꯒꯨꯝꯕ, ꯄꯟꯗꯤꯠ ꯖꯋꯥꯍꯔꯂꯥꯜ ꯅꯦꯍꯔꯨꯒꯨꯝꯕ, ꯑꯩ ꯑꯇꯩ ꯑꯇꯩ ꯃꯌꯥꯝ ꯑꯃ ꯑꯩꯈꯣꯏꯅ ꯈꯪꯖꯗꯕ ꯃꯌꯥꯝ ꯂꯩꯔꯝꯒꯅꯤꯀꯣ꯫ ꯑꯗꯨ ꯃꯈꯣꯏꯁꯤꯡ ꯑꯁꯤ ꯑꯥꯗ ꯕ꯭ꯔꯤꯇꯤꯁꯇ ꯂꯥꯏꯔꯤꯛ ꯂꯥꯏꯁꯨ ꯃꯇꯤꯛ ꯆꯥꯅ ꯇꯝꯃꯨꯗꯅ, ꯃꯇꯝ ꯆꯪꯅ ꯇꯝꯃꯨꯗꯅ, ꯕ꯭ꯔꯤꯇꯤꯁ ꯑꯁꯦ ꯊꯦꯡꯅꯔꯒꯦ, ꯃꯈꯣꯏꯅ ꯑꯩꯈꯣꯏꯒꯤ ꯏꯃꯥ ꯂꯩꯕꯥꯛ ꯏꯔꯩꯄꯥꯛꯁꯤꯗ ꯃꯈꯣꯏꯅ ꯑꯣꯠꯇꯅ ꯂꯩꯗꯅ ꯃꯁꯤꯒꯤ ꯔꯤꯁꯣꯔꯁ, ꯃꯁꯤꯗꯒꯤ ꯂꯧꯕꯨꯛꯇꯒꯤ ꯊꯣꯛꯄ, ꯀꯅꯥꯏ ꯈꯣꯅꯤꯗꯒꯤ ꯊꯣꯛꯄ ꯃꯌꯥꯝ ꯄꯨꯝꯅꯃꯛꯁꯤ ꯃꯈꯣꯏꯅ ꯅꯩꯔꯒ ꯁꯤꯗꯒꯤ ꯕ꯭ꯔꯤꯇꯤꯁꯇ ꯑꯃꯨꯛ ꯄꯨꯔꯒ ꯆꯠꯂꯤꯅꯦꯕ꯫ ꯕ꯭ꯔꯤꯇꯤꯁ ꯑꯁꯤ ꯀꯌꯥꯝ ꯆꯥꯎꯈꯠꯈ꯭ꯔꯒꯦ ꯍꯥꯏꯕꯕꯨ, ꯅꯨꯡꯗꯥꯡꯁꯦ ꯅꯨꯃꯤꯠ ꯇꯥꯕ ꯂꯩꯇꯦꯅ ꯍꯥꯏꯅꯔꯤꯅꯤ ꯑꯍꯜ ꯂꯃꯟꯁꯤꯡꯅ꯫ ꯁꯨꯃꯥꯏꯅ ꯑꯌꯨꯛ ꯅꯨꯡꯊꯤꯟꯒ ꯆꯞ ꯃꯥꯟꯅꯕ, ꯚꯥꯔꯠꯀꯨꯝꯕ ꯂꯩꯄꯥꯛ ꯀꯌꯥꯗꯒꯤ, ꯈꯣꯅꯤꯗꯒꯤ ꯊꯣꯛꯄ, ꯂꯧꯁꯤꯡꯗꯒꯤ ꯊꯣꯛꯄ ꯃꯌꯥꯝꯁꯤ ꯃꯈꯣꯏꯅ ꯂꯣꯏꯅ ꯖꯍꯥꯖꯇ, ꯇ꯭ꯔꯦꯟꯗ ꯄꯨꯈ꯭ꯔꯒ, ꯄꯩꯗ ꯊꯝꯃꯒ, ꯃꯩꯁꯤ ꯀꯌꯥꯃꯨꯛ ꯉꯥꯟꯕꯒꯦ ꯑꯗꯨꯅꯦꯕ꯫ ꯕ꯭ꯔꯤꯇꯤꯁ ꯍꯥꯏꯕ ꯂꯩꯄꯥꯛ ꯑꯁꯦ ꯅꯨꯃꯤꯠ ꯇꯥꯕ ꯂꯩꯇꯦ ꯍꯥꯏꯕꯗꯤ, ꯁꯤꯗ ꯍꯧꯖꯤꯛ ꯇꯧꯔꯤꯕ ꯃꯩꯁꯤ ꯀꯌꯥꯃꯨꯛ ꯐꯖꯅ ꯊꯥꯟꯈ꯭ꯔꯒꯦꯕꯨ, ꯁꯤꯗ ꯑꯌꯨꯛ ꯅꯨꯡꯊꯤꯟꯁꯤꯒ ꯆꯞ ꯃꯥꯟꯅꯅ ꯃꯈꯣꯏꯗ ꯉꯥꯟꯕ꯫ ꯑꯗꯨꯅꯅꯤ ꯕ꯭ꯔꯤꯇꯤꯁꯀꯤ ꯂꯩꯄꯥꯛꯇꯤ ꯅꯨꯃꯤꯠ ꯇꯥꯕ ꯂꯩꯇꯦꯅ ꯑꯍꯜ ꯂꯃꯟꯁꯤꯡꯅ ꯍꯥꯏꯅꯔꯝꯃꯤꯗꯣ꯫ ꯑꯗꯨꯒꯨꯝꯕ ꯃꯐꯝ ꯑꯗꯨꯗ ꯂꯥꯏꯔꯤꯛ ꯂꯥꯏꯁꯨ ꯇꯝꯃꯨꯔꯕ, ꯕ꯭ꯔꯤꯇꯤꯁꯀ ꯆꯞ ꯃꯥꯟꯅꯅ ꯊꯦꯡꯅꯔꯒꯦꯅ ꯃꯍꯩ ꯃꯁꯤꯡ ꯕ꯭ꯔꯤꯇꯤꯁꯀꯤ ꯍꯩꯔꯦꯅ ꯍꯥꯏꯔꯤꯕ ꯃꯌꯥꯝꯁꯤꯡꯗꯣ, ꯑꯗꯨꯒ ꯆꯞ ꯃꯥꯟꯅꯅ ꯃꯗꯨꯒꯤ ꯃꯍꯩ ꯃꯁꯤꯡ ꯐꯪꯉꯨꯔꯕꯅꯦꯕ ꯔꯥꯁꯇ꯭ꯔꯄꯤꯇꯥ ꯕꯥꯄꯨꯖꯤ ꯃꯍꯥꯠꯃꯥ ꯒꯥꯟꯙꯤꯁꯦ꯫ ꯀꯔꯤꯒꯤꯅꯣ ꯃꯥꯅ ꯈꯨꯎ ꯃꯊꯛꯇ ꯁꯦꯠꯂꯤꯕ ꯐꯨꯔꯤꯠ ꯂꯤꯠꯇꯅ, ꯕ꯭ꯔꯤꯇꯤꯁꯀꯤ ꯇꯨꯄꯤ, ꯇꯥꯏ ꯄꯨꯟꯗꯅ ꯑꯥꯗ ꯂꯥꯏꯔꯤꯛ ꯂꯥꯏꯁꯨ ꯇꯝꯃꯨꯔꯕꯅꯦ ꯀꯩꯅꯣꯒꯥꯁꯤ, ꯅꯦꯇꯥꯖꯤ ꯁꯨꯚꯥꯁ ꯆꯟꯗ꯭ꯔ ꯕꯣꯁꯀꯥꯁꯦ꯫ ꯃꯇꯝꯗꯨꯗ ꯑꯥꯗ ꯕ꯭ꯔꯤꯇꯤꯁꯇ ꯂꯧꯕ ꯄꯔꯤꯈꯥꯁꯤꯗꯤ ꯍꯧꯖꯤꯛꯅ ꯁꯤꯗ ꯚꯥꯔꯠꯇ ꯑꯩꯈꯣꯏꯒꯤ ꯇꯣꯉꯥꯟꯅ ꯂꯧꯖꯔꯀꯥꯟꯗꯗꯅ UPSC, Union Public Service Commissionꯁꯦ ꯁꯤꯗꯅ IAS ꯀꯥꯅ ꯍꯥꯏꯅꯔꯤꯁꯤ ꯃꯌꯥꯝꯅ ꯑꯩꯈꯣꯏ ꯁꯤꯗ꯫ ꯃꯇꯝꯗꯨꯗꯅ ICS ꯑꯅ ꯍꯥꯏꯕ ꯕ꯭ꯔꯤꯇꯤꯁꯇꯒꯤ꯫ ꯅꯦꯇꯥꯖꯤ ꯁꯨꯚꯥꯁ ꯆꯟꯗ꯭ꯔ ꯕꯣꯁ ꯍꯣꯏꯁꯤ ꯏꯟꯗꯤꯌꯟ ꯁꯤꯚꯤꯜ ꯁꯥꯔꯚꯤꯁ, ICSꯇꯣ ꯑꯥꯗ ꯕ꯭ꯔꯤꯇꯤꯁꯅ ꯄꯔꯤꯈꯥ ꯂꯧꯕ, ꯕ꯭ꯔꯤꯇꯤꯁꯅ ꯀꯩꯅꯣ ꯇꯧꯕ, ꯑꯗꯨꯗ ꯐꯪꯉꯛꯄꯅꯦꯕ꯫ ꯕ꯭ꯔꯤꯇꯤꯁꯅ ꯊꯦꯝꯃꯒ ꯑꯥꯗ ꯅꯪ ꯊꯕꯛ, ꯃꯣꯏ ꯈꯪꯉꯦꯕ꯫ ꯏꯟꯗꯤꯌꯥ ꯃꯆꯥ ꯕꯥꯄꯨꯖꯤꯒꯨꯝꯕ, ꯃꯍꯥꯠꯃꯥ ꯒꯥꯟꯙꯤꯒꯨꯝꯕ, ꯅꯦꯇꯥꯖꯤ ꯁꯨꯚꯥꯁ ꯆꯟꯗ꯭ꯔ ꯕꯣꯁꯀꯨꯝꯕ ꯑꯩꯈꯣꯏꯒ ꯆꯞ ꯃꯥꯟꯅꯅ ꯃꯍꯩ ꯃꯁꯤꯡ ꯆꯞ ꯃꯥꯟꯅꯅ ꯍꯩꯔꯕ, ꯑꯩꯈꯣꯏꯗꯩꯁꯨ ꯍꯦꯟꯅ ꯈꯪꯉꯕ ꯀꯥꯡꯕꯨꯁꯤꯡꯁꯦ ꯏꯟꯗꯤꯌꯥꯗ ꯍꯟꯈ꯭ꯔꯒ ꯇꯨꯃꯤꯟꯅ ꯂꯩꯔꯣꯏꯁꯤ ꯃꯣꯏ ꯈꯪꯉꯦꯕ꯫ ꯊꯦꯝꯃꯒ ꯅꯦꯇꯥꯖꯤ ꯁꯨꯚꯥꯁ ꯆꯟꯗ꯭ꯔ ꯕꯣꯁꯁꯦ ꯑꯥꯗ ꯅꯪ ꯑꯆꯧꯕ ꯐꯝ ꯄꯤꯔꯒꯦ, ꯁꯤꯗꯩꯗ ꯅꯪ ꯁꯥꯔꯚꯤꯁ ꯇꯧꯗꯨꯅ ꯂꯩꯔꯣ ꯍꯥꯏꯕꯁꯤ, ꯅꯣ, ꯅꯣꯏ ꯁꯥꯔꯇꯤꯐꯤꯀꯦꯠꯁꯤ ꯗꯔꯀꯥꯔ ꯂꯩꯇꯦꯅ ꯍꯥꯏꯅꯕꯅꯤꯀꯣ ꯃꯇꯝꯗꯨꯗ꯫ ICSꯀꯤ ꯁꯥꯔꯇꯤꯐꯤꯀꯦꯠꯁꯤ ꯍꯨꯟꯇꯣꯛꯑꯝꯃꯒ ꯏꯃꯥ ꯂꯩꯄꯥꯛ ꯚꯥꯔꯠ ꯑꯁꯤꯅ ꯅꯣꯏꯒꯤ ꯂꯣꯏꯂꯝ ꯁꯥꯁꯟꯒꯤ ꯃꯈꯥꯗ ꯑꯩꯈꯣꯏꯅ ꯑꯥꯗ ꯑꯩꯈꯣꯏꯒꯤ ꯊꯣꯛꯆꯕ ꯔꯤꯁꯣꯔꯁ, ꯑꯩꯈꯣꯏꯒꯤ ꯃꯌꯥꯝ ꯑꯥꯗꯒꯤ ꯀꯩꯅꯣ ꯇꯧꯕ ꯂꯧꯃꯤ ꯄ꯭ꯔꯖꯥ ꯑꯋꯥꯕ ꯀꯌꯥꯁꯤꯅ ꯀꯩꯅꯣ ꯇꯧꯗꯅ ꯂꯩꯔꯒ ꯅꯣꯏꯅ ꯔꯤꯁꯣꯔꯁ ꯃꯌꯥꯝ ꯇꯧ ꯂꯩꯕꯁꯦ ꯅꯣꯏꯒꯤ ꯁꯥꯔꯚꯤꯁ ꯄꯥꯝꯗꯦ, ꯑꯩꯈꯣꯏ ꯀꯔꯤꯝꯇ ꯄꯥꯝꯗꯦ ꯍꯥꯏꯗꯅ ꯃꯍꯥꯠꯇꯃꯥ ꯒꯥꯟꯙꯤꯖꯤꯅ ꯃꯥꯅ ꯁꯦꯠꯄ ꯗ꯭ꯔꯦꯁꯁꯦ, ꯐꯨꯔꯤꯠ ꯂꯤꯠꯇꯕ, ꯀꯔꯤ ꯍꯥꯏꯅꯤ, ꯐꯤ ꯑꯃ ꯏꯟꯕ, ꯍꯥꯏꯕꯗꯤ ꯚꯥꯔꯠꯇ ꯂꯩꯕ ꯂꯧꯃꯤꯁꯤꯡꯅ ꯁꯦꯠꯄ ꯆꯥꯕ ꯄꯣꯠꯇꯨꯅꯦꯕ, ꯈꯨꯒꯤ ꯃꯊꯛꯇ ꯁꯦꯠꯄ ꯐꯩꯖꯣꯝ, ꯑꯗꯨꯒ ꯐꯨꯔꯤꯠ ꯂꯤꯠꯇꯕ, ꯁꯥꯟ ꯍꯥꯏꯒꯗ꯭ꯔꯥ ꯀꯔꯤ ꯍꯥꯏꯅꯤ, ꯐꯤ ꯑꯃ ꯏꯟꯕ ꯃꯍꯥꯠꯇꯃꯥ ꯒꯥꯟꯙꯤꯒꯤ ꯐꯣꯇꯣꯁꯦ ꯑꯇꯩ ꯅꯠꯇꯦꯕ꯫ ꯄ꯭ꯔꯤꯊꯤꯕꯤꯒꯤ ꯂꯩꯄꯥꯛ, ꯃꯔꯨꯑꯣꯏꯅ ꯕ꯭ꯔꯤꯇꯤꯁꯇ, ꯑꯩꯈꯣꯏ ꯏꯟꯗꯤꯌꯥꯗ ꯂꯩꯔꯤꯕ ꯈꯨꯡꯒꯪꯗ ꯂꯩꯖꯕ ꯂꯥꯏꯔꯕ ꯄ꯭ꯔꯖꯥꯁꯤꯡꯅ ꯁꯦꯠꯂꯤꯕ ꯆꯥꯔꯤꯕ ꯁꯤꯅꯤ ꯍꯥꯏꯗꯅ ꯑꯥꯗ ꯇꯥꯛꯄꯅꯦꯕ꯫ ꯌꯨꯅꯥꯏꯇꯦꯗ ꯅꯦꯁꯟꯁꯇ ꯑꯥꯗ ꯆꯠꯄ ꯀꯥꯟꯗꯁꯨ ꯃꯥꯁꯤ ꯑꯗꯨꯗ ꯄ꯭ꯔꯤꯊꯤꯕꯤꯒꯤ ꯑꯌꯥꯝꯕ ꯂꯥꯛꯄꯁꯦ ꯁꯨꯠ ꯇꯥꯏ ꯇꯧꯗꯅ ꯈꯣꯠꯇꯅ ꯇꯧꯗꯅ ꯇꯨꯄꯤ ꯎꯞꯇꯨꯅ ꯂꯥꯛꯄꯁꯦ, ꯃꯇꯝꯗꯨꯗ ꯍꯥꯏꯅꯕꯁꯤ ꯃꯥꯁꯤ ꯌꯥꯗꯗꯅ ꯏꯟꯗꯤꯌꯥꯒꯤ ꯂꯥꯏꯔꯕ ꯂꯧꯃꯤꯒꯤ ꯗ꯭ꯔꯦꯁꯇꯨ ꯁꯦꯠꯂꯒ ꯃꯥ ꯑꯥꯗ ꯑꯗꯨꯝ ꯈꯨ ꯃꯊꯛꯇ ꯁꯦꯠꯄ ꯐꯤꯁꯤ ꯁꯦꯠꯂꯒ ꯑꯗꯨꯝ ꯆꯠꯂꯤ ꯍꯥꯏ꯫ ꯑꯗꯨꯅ ꯑꯥꯗ ꯌꯨꯅꯥꯏꯇꯦꯗ ꯅꯦꯁꯟꯁꯀꯤ ꯃꯦꯝꯕꯔ ꯃꯌꯥꯝ, ꯄ꯭ꯔꯤꯊꯤꯕꯤꯒꯤ ꯃꯌꯥꯝꯗꯨꯅ ꯃꯉꯣꯟꯗ ꯌꯦꯡꯕꯗ, ꯑꯗꯨꯅ ꯃꯥꯅ ꯃꯇꯝꯗꯨꯗ ꯍꯥꯏꯅꯕ ꯂꯩ, ꯆꯥꯒ ꯄꯤꯔꯛꯄꯁꯦ, "ꯅꯣꯏꯒꯤ ꯆꯥꯁꯤꯗꯤ ꯀꯩꯅꯣꯗ ꯅꯠꯇꯦ, ꯃꯤꯗ ꯅꯠꯇꯦ, ꯗ꯭ꯔꯦꯁꯇ ꯄꯤꯕꯅꯦꯅ" ꯆꯥꯒꯗꯨ ꯊꯛꯇꯅ ꯀꯩꯅꯣꯗ ꯍꯩꯗꯣꯛꯏ ꯍꯥꯏꯁꯤꯅꯦꯕ ꯃꯥꯅ꯫ ꯑꯗꯨꯒꯨꯝꯂꯕ ꯃꯄꯨꯟꯁꯤ ꯆꯨꯞꯄ ꯚꯥꯔꯠ ꯑꯁꯤ ꯅꯤꯡꯈꯥ ꯇꯝꯅꯅꯕ ꯍꯣꯠꯅꯕꯗ ꯀꯠꯊꯣꯛꯈ꯭ꯔꯕ ꯑꯗꯨꯒꯨꯝꯕ ꯕꯥꯄꯨꯖꯤ ꯍꯥꯏꯕ ꯇꯥꯏ꯫ ꯌꯦꯡꯉꯨ, ꯍꯧꯖꯤꯛꯁꯨ ꯏꯃꯥꯡꯗ ꯂꯦꯡꯁꯤꯟꯕꯤꯕ ꯏꯆꯥ ꯏꯅꯥꯎꯁꯤꯡ, ꯏꯆꯟ ꯏꯆꯦꯁꯤꯡ ꯃꯌꯥꯝꯁꯤꯡꯁꯦ, ꯄ꯭ꯔꯤꯊꯤꯕꯤꯗ ꯀꯔꯤ ꯊꯣꯛꯏ ꯍꯥꯏꯕ ꯄꯥꯎꯁꯦ ꯃꯣꯕꯥꯏꯜꯗ, ꯐꯦꯁꯕꯨꯛꯇ, ꯌꯨꯇ꯭ꯌꯨꯕꯇ, ꯌꯨꯀ꯭ꯔꯦꯟꯒ ꯔꯁꯤꯌꯥꯒ ꯂꯥꯟ, ꯄ꯭ꯔꯤꯊꯤꯕꯤꯗ ꯀꯔꯤ ꯊꯣꯛꯏ ꯍꯥꯏꯕꯁꯤ ꯂꯣꯏꯅ ꯍꯧꯖꯤꯛꯁꯤ ꯍꯦꯛꯇ ꯁꯦꯀꯦꯟ ꯈꯔꯒꯤ ꯃꯅꯨꯡꯗ, ꯃꯤꯅꯤꯠ ꯅꯠꯇꯕ ꯁꯦꯀꯦꯟ ꯈꯔꯒꯤ ꯃꯅꯨꯡꯗ ꯄꯥꯎ ꯂꯣꯏꯅ ꯈꯪꯕ ꯌꯥꯔꯕ ꯃꯇꯝꯁꯦ, ꯃꯁꯤꯗꯩꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯗꯨ ꯑꯥꯗ ꯌꯨꯀ꯭ꯔꯦꯟꯗ, ꯌꯨꯀ꯭ꯔꯦꯟꯒ ꯔꯁꯤꯌꯥꯒ ꯈꯠꯅꯕ ꯂꯥꯟ ꯇꯧꯅꯕꯗꯣ ꯍꯟꯗꯛꯇ ꯏꯀꯨꯏ ꯀꯨꯏꯗꯅ ꯃꯥ ꯑꯥꯗ ꯊꯦꯝꯖꯤꯟꯅꯕ ꯆꯠꯄꯅꯦꯕ꯫ ꯃꯥꯒꯤ ꯂꯩꯄꯥꯛꯇ, ꯃꯥꯒꯤ ꯂꯩꯄꯥꯛ ꯍꯥꯏꯕꯁꯦ ꯃꯅꯤꯄꯨꯔꯁꯤ ꯏꯟꯗꯤꯌꯥꯒꯤ ꯄꯥꯔꯠ ꯑꯃꯅꯦꯕ꯫ ꯁꯤꯗ ꯃꯥꯒꯤ ꯂꯩꯄꯥꯛꯁꯤꯗꯅ ꯈꯣꯡꯕꯤꯗꯧꯅ ꯃꯥꯅ ꯎ ꯇꯥꯔꯁꯨ, ꯑꯩꯒꯤ ꯈꯣꯡꯕꯤꯁꯤꯕꯨ ꯀꯩꯅꯣꯝꯅ ꯇꯧꯕꯗ ꯁꯣꯛꯄꯅꯤ ꯈꯪꯗꯦ, ꯊꯥꯡꯅ ꯁꯣꯛꯄꯅꯤ ꯈꯪꯗꯦ, ꯊꯕꯛ ꯁꯨꯕꯗ ꯌꯣꯠꯅ ꯁꯣꯛꯈꯤꯕꯅꯤ ꯈꯪꯗꯦ, ꯈꯣꯡꯕꯤꯒꯨꯝꯕ ꯑꯃ ꯁꯣꯛꯄ ꯑꯣꯏꯇꯥꯔꯁꯨ, ꯑꯩꯒꯤ ꯍꯣꯜ ꯕꯣꯗꯤꯁꯤꯗꯩꯗ ꯀꯩꯅꯣ ꯃꯐꯝ ꯑꯃꯗ ꯈꯨꯠ ꯈꯨꯗꯣꯝꯕꯤꯗꯅꯤ ꯈꯪꯗꯦ, ꯈꯣꯡꯕꯤꯗꯅꯤ ꯁꯣꯛꯄ ꯇꯥꯔꯗꯤ, ꯃꯌꯥꯝꯁꯤ ꯑꯩꯗꯤ ꯅꯨꯡꯉꯥꯏꯕ ꯐꯥꯎꯔꯝꯗꯧ ꯃꯥꯟꯗꯦꯗ꯫ ꯁꯤꯗ ꯆꯍꯤ 2 ꯐꯥꯖꯤꯜꯂꯛꯀꯗꯧꯔꯕ ꯃꯅꯤꯄꯨꯔꯗ ꯉꯁꯥꯏ ꯑꯋꯥ ꯑꯅꯥ ꯔꯤꯂꯤꯐ ꯀꯦꯝꯗ ꯂꯩꯈꯤꯕ ꯑꯩꯈꯣꯏꯒꯤ ꯏꯅꯥꯎ ꯁꯔꯠꯅꯒ ꯍꯥꯏꯈꯤꯕ ꯃꯌꯥꯝ ꯄꯨꯝꯅꯃꯛꯁꯤꯡꯁꯦ, ꯃꯈꯣꯏꯗ ꯃꯅꯤꯄꯨꯔꯒꯤ ꯄ꯭ꯔꯖꯥꯁꯤꯡꯁꯤꯕꯨ ꯏꯟꯗꯤꯌꯥꯒꯤ ꯄ꯭ꯔꯖꯥꯅꯦꯅ ꯎꯗꯕ ꯖꯥꯠꯂ ꯈꯪꯗꯦꯕ꯫ ꯑꯥꯗ ꯔꯁꯤꯌꯥꯗ ꯌꯨꯀ꯭ꯔꯦꯟꯗ ꯆꯠꯂꯒ ꯂꯥꯟ ꯊꯦꯝꯕ, ꯂꯥꯟ ꯇꯧꯅꯒꯅꯣꯅ ꯑꯥꯗ ꯊꯦꯝꯖꯤꯟꯕ ꯆꯠꯂꯤꯕ꯫ ꯌꯨꯀ꯭ꯔꯦꯟꯗ ꯆꯠꯄꯗ ꯑꯩꯈꯣꯏꯗꯤ ꯉꯛꯈ꯭ꯔꯦ꯫ ꯄ꯭ꯔꯤꯊꯤꯕꯤꯒꯤ ꯂꯩꯄꯥꯛ ꯈꯨꯗꯤꯡꯒꯤꯅꯤ ꯕꯥꯄꯨꯖꯤꯒꯤ ꯃꯥꯒꯤ ꯗ꯭ꯔꯦꯁꯇꯨ ꯇꯧꯔꯒ ꯁ꯭ꯇꯦꯆꯨ ꯁꯥꯔꯒ ꯄ꯭ꯔꯤꯊꯤꯕꯤ ꯄꯨꯝꯅꯃꯛꯅ ꯉꯛ ꯅꯣꯜꯂꯤꯕꯅꯦꯕ꯫ ꯃꯍꯥꯇꯃꯥ ꯒꯥꯟꯙꯤꯖꯤꯁꯤ ꯑꯩꯁꯨ ꯇꯥꯟꯖꯥ ꯆꯥꯕ ꯍꯥꯏꯕ ꯇꯥꯔꯦꯀꯣ꯫ ꯑꯩ ꯍꯥꯟꯅ ꯆꯤꯐ ꯃꯤꯅꯤꯁꯇꯔ ꯑꯣꯏꯔꯤꯉꯩ ꯃꯇꯝꯗꯨꯗ ꯑꯃꯦꯔꯤꯀꯥꯗꯒꯤ ꯊꯥꯏꯂꯦꯟꯗ ꯂꯥꯛꯄꯗꯨꯗ ꯃꯇꯝ ꯑꯃꯗ ꯑꯩꯈꯣꯏꯒꯤ ꯃꯅꯤꯄꯨꯔꯒꯤ ꯏꯟꯆꯥꯔꯖꯁꯨ ꯑꯣꯏꯔꯝꯕꯅꯤ, ꯑꯩꯈꯣꯏꯒꯤ ꯃꯔꯨꯞ ꯑꯃꯒ ꯍꯥꯏꯕ ꯇꯥꯔꯦꯕ꯫ ꯃꯥꯒ ꯇꯧꯔꯒ ꯆꯠꯄ ꯀꯥꯟꯗ ꯊꯥꯏꯂꯦꯟꯗ ꯃꯍꯥꯇꯃꯥ ꯒꯥꯟꯙꯤꯒꯤ ꯃꯄꯣꯛ ꯅꯨꯃꯤꯠꯁꯤꯗ, 2 ꯑꯣꯛꯇꯣꯕꯔꯁꯤꯗꯩꯗ, ꯑꯥꯗ ꯊꯥꯏꯂꯦꯟꯗ ꯌꯨꯅꯥꯏꯇꯦꯗ ꯅꯦꯁꯟꯁꯀꯤ ꯕ꯭ꯔꯥꯟꯆ ꯑꯣꯐꯤꯁ ꯑꯃ ꯂꯩꯌꯦꯕ ꯑꯥꯗ꯫ ꯑꯗꯨꯅ ꯄ꯭ꯔꯤꯊꯤꯕꯤ ꯄꯨꯝꯅꯃꯛꯀꯤ ꯔꯤꯄ꯭ꯔꯖꯦꯟꯇꯦꯇꯤꯞꯁꯤꯡ, ꯑꯦꯝꯕꯦꯁꯦꯗꯔꯁꯤꯡ ꯃꯌꯥꯝꯁꯤ ꯄꯨꯂꯞ ꯄꯨꯜꯂꯒ ꯂꯩꯔꯝꯃꯦꯕ꯫ ꯑꯗꯨꯗꯩꯗꯨꯗ ꯅꯨꯃꯤꯠꯇꯨꯗ ꯂꯥꯎꯊꯣꯛꯄꯅꯦꯕ, ꯃꯍꯥꯇꯃꯥ ꯒꯥꯟꯙꯤꯒꯤ ꯃꯨꯔꯇꯤꯗ ꯀꯣꯛ ꯅꯣꯜꯂꯒ ꯂꯩ ꯀꯠꯂꯒ, International Year of Non Violence, Mahatma ꯒꯥꯟꯙꯤꯅ ꯍꯧꯗꯣꯛꯑꯝꯕ ꯃꯗꯨꯒꯤ ꯈꯨꯠꯂꯥꯏꯗꯨꯅ ꯄ꯭ꯔꯤꯊꯤꯕꯤ ꯄꯨꯝꯅꯃꯛꯅ ꯅꯤꯛꯏꯕ ꯕ꯭ꯔꯤꯇꯤꯁꯅꯦꯕ ꯁꯤꯗ ꯇꯥꯟꯊꯣꯛꯈ꯭ꯔꯤꯁꯤ, ꯏ ꯁꯨꯛꯇꯥ ꯇꯥꯍꯟꯗꯅ, ꯁꯤꯐꯥꯏ ꯑꯃꯐꯥꯎ ꯁꯤꯖꯤꯟꯅꯗꯅ, ꯅꯣꯟ ꯚꯥꯏꯑꯣꯂꯦꯟꯁꯅ, ꯍꯤꯡꯁꯥ ꯅꯠꯇꯅ ꯕ꯭ꯔꯤꯇꯤꯁ ꯃꯥꯏꯊꯤꯕ ꯄꯤꯈꯤꯕꯁꯦ, ꯃꯗꯨꯅꯦꯕ ꯃꯍꯥꯇꯃꯥ ꯒꯥꯟꯙꯤꯁꯦ ꯂꯥꯏꯗꯧꯅ ꯄ꯭ꯔꯤꯊꯤꯕꯤ ꯄꯨꯝꯅꯃꯛꯅ ꯃꯥꯒꯤ ꯄ꯭ꯔꯤꯟꯁꯤꯄꯜ, ꯃꯥꯒꯤ ꯏꯖꯝꯗꯨꯅꯤ ꯍꯧꯖꯤꯛ ꯄ꯭ꯔꯤꯊꯤꯕꯤꯁꯤꯗꯩꯗ ꯂꯥꯟ ꯁꯣꯛꯅꯕꯅ ꯀꯩꯁꯨ ꯀꯥꯟꯅꯔꯣꯏ, ꯑꯩꯈꯣꯏ ꯃꯁꯦꯟ ꯍꯥꯠꯅꯕꯅ ꯀꯩꯁꯨ ꯀꯥꯟꯅꯔꯣꯏ ꯍꯥꯏꯗꯅ ꯃꯍꯥꯇꯃꯥ ꯒꯥꯟꯙꯤꯒꯤ ꯑꯥꯏꯗꯤꯌꯣꯂꯣꯖꯤ, ꯃꯥꯒꯤ ꯄ꯭ꯔꯤꯟꯁꯤꯄꯜꯗꯨꯅꯤ ꯍꯧꯖꯤꯛ International Year of Non Violence ꯍꯥꯏꯅ ꯃꯍꯥꯇꯃꯥ ꯒꯥꯟꯙꯤꯒꯤ ꯃꯄꯣꯛ ꯅꯨꯃꯤꯠꯇ ꯌꯨꯅꯥꯏꯇꯦꯗ ꯅꯦꯁꯟꯁꯀꯤ ꯕ꯭ꯔꯥꯟꯁ ꯑꯣꯐꯤꯁꯇꯨꯗꯩꯗ ꯑꯥꯗ ꯂꯥꯎꯊꯣꯛꯈꯤꯕꯁꯦ꯫ ꯑꯩꯅ ꯊꯝꯖꯅꯤꯡꯉꯤꯕꯗꯤ, ꯁꯤꯒꯨꯝꯕ ꯄ꯭ꯔꯤꯊꯤꯕꯤ ꯄꯨꯝꯅꯃꯛꯅ ꯚꯥꯔꯠ ꯅꯠꯇꯕ, ꯃꯥꯅ ꯈꯟꯖꯔꯝꯕ, ꯃꯥꯅ ꯄꯥꯝꯖꯔꯝꯕ, ꯑꯩꯈꯣꯏ ꯃꯁꯦꯟ ꯍꯥꯠꯅꯕꯅ, ꯀꯥꯞꯅꯕꯅ, ꯕꯣꯝ ꯊꯥꯗꯅꯕꯅ, ꯍꯥꯠꯇꯣꯛꯅꯕꯅ ꯈꯨꯠꯂꯥꯏꯅ ꯀꯩꯁꯨ ꯁꯣꯂꯨꯁꯟ ꯄꯨꯔꯛꯄ ꯉꯝꯃꯣꯏ ꯍꯥꯏꯗꯅ ꯃꯍꯥꯇꯃꯥ ꯒꯥꯟꯙꯤꯒꯨꯝꯕꯅ ꯄꯨꯊꯣꯛꯑꯝꯕꯁꯦ, ꯕꯥꯄꯨꯖꯤꯁꯦ, ꯃꯥꯅꯕꯨ ꯄ꯭ꯔꯥꯏꯝ ꯃꯤꯅꯤꯁꯇꯔ ꯑꯣꯏꯒꯦꯗꯤ ꯃꯇꯝꯗꯨꯗ ꯀꯅꯥꯁꯨ ꯃꯥ ꯎꯕꯗ ꯂꯣꯏꯅ ꯃꯈꯣꯡ ꯁꯣꯛꯇ ꯈꯨꯔꯨꯝꯅꯔꯤꯅꯦꯕ꯫ ꯀꯔꯤꯒꯨꯝꯕ ꯃꯈꯜꯒꯤ ꯚꯥꯔꯠ ꯑꯁꯤ ꯅꯤꯡꯈꯥ ꯇꯝꯃꯕ ꯃꯇꯨꯡꯗ ꯑꯩꯗꯤ ꯐꯝ ꯑꯃꯐꯥꯎ ꯄꯥꯏꯖꯔꯣꯏ, ꯄ꯭ꯔꯥꯏꯝ ꯃꯤꯅꯤꯁꯇꯔꯗꯤ ꯂꯥꯏꯔꯗꯅ ꯑꯦꯅꯤ ꯐꯝ ꯑꯃꯠꯇꯐꯥꯎ ꯄꯥꯏꯖꯔꯣꯏꯅ ꯃꯄꯨꯟꯁꯤ ꯆꯨꯞꯄ ꯀꯠꯊꯣꯛꯑꯒ ꯐꯝ ꯑꯃ ꯐꯥꯎꯕ ꯄꯥꯏꯈꯤꯗ꯭ꯔꯕ ꯑꯗꯨꯒꯨꯝꯕ ꯃꯤꯗꯣ, ꯃꯣꯏꯅ ꯀꯔꯦꯝ ꯀꯊꯥꯏꯅꯔꯛꯄ, ꯚꯥꯔꯠ ꯅꯤꯡꯈꯥ ꯇꯝꯕ ꯃꯇꯨꯡꯗ ꯉꯁꯥꯏꯁꯨ ꯊꯝꯕꯤꯈ꯭ꯔꯦ, ꯗꯥꯛꯇꯔ ꯚꯤꯝ ꯔꯥꯎ, ꯑꯩꯈꯣꯏꯅ ꯚꯤꯝ ꯚꯤꯝ ꯍꯥꯏꯔꯤꯁꯤ ꯁꯝꯖꯜꯂꯒ ꯍꯥꯏꯕꯅꯦꯕ, ꯕꯤ ꯑꯥꯔ ꯑꯝꯕꯦꯗꯀꯔ, ꯚꯥꯔꯠ ꯅꯤꯡꯈꯥ ꯇꯝꯃ ꯀꯥꯟꯗ ꯂꯩꯄꯥꯛ ꯂꯩꯄꯥꯛ ꯈꯨꯗꯤꯡꯒꯤ ꯚꯥꯔꯠꯀꯤ ꯂꯩꯔꯤꯕ ꯁꯨꯃꯥꯏꯅ ꯁꯪꯕꯤꯙꯥꯟ, ꯏꯪꯂꯤꯁꯇꯅ ꯀꯣꯟꯁꯇꯤꯇ꯭ꯌꯨꯁꯟ ꯍꯥꯏꯔꯤꯁꯤ, ꯆꯠꯅ ꯄꯊꯥꯞ ꯍꯥꯏꯒ ꯇꯥꯔꯦ, ꯇꯧꯒꯗꯕ ꯇꯧꯔꯣꯏꯗꯧꯕꯁꯦ, ꯃꯁꯤ ꯕꯤꯖꯦꯄꯤꯁꯤꯅ, ꯁꯦꯟꯇꯔꯗ ꯂꯩꯔꯤꯕ ꯕꯤꯖꯦꯄꯤ ꯁꯔꯀꯥꯔ, ꯁ꯭ꯇꯦꯠꯁꯤꯗ ꯂꯩꯔꯝꯕ ꯕꯤꯖꯦꯄꯤ ꯁꯔꯀꯥꯔꯁꯤꯅ ꯁꯪꯕꯤꯙꯥꯟꯅ ꯄꯤꯔꯤꯕ ꯃꯊꯧꯗꯨ ꯇꯧꯕ ꯉꯝꯗꯕ꯫ ꯁ꯭ꯇꯦꯠꯁꯤꯗ ꯉꯔꯥꯡ ꯅꯍꯥꯟꯗ ꯄ꯭ꯔꯦꯁꯤꯗꯦꯟꯠ ꯔꯨꯜ ꯆꯠꯈ꯭ꯔꯤꯕ ꯕꯤꯖꯦꯄꯤꯒꯤ ꯁꯔꯀꯥꯔꯗꯣ ꯁꯪꯕꯤꯙꯥꯟꯅ ꯄꯤꯕ ꯁꯛꯇꯤꯁꯦ ꯁꯤꯖꯤꯟꯅꯕ ꯉꯝꯗꯕ꯫ ꯑꯗꯨ ꯁꯤꯖꯤꯟꯅ ꯉꯝꯗ꯭ꯔꯗꯤ ꯁꯪꯕꯤꯙꯥꯟꯗꯨ ꯊꯨꯒꯥꯏꯔꯛꯇ꯭ꯔꯕ? ꯁꯪꯕꯤꯙꯥꯟꯅ ꯀꯔꯤ ꯍꯥꯏꯔꯤ? ꯁ꯭ꯇꯦꯠ ꯑꯃꯁꯦ ꯃꯁꯤꯒꯤ ꯂꯣ ꯑꯦꯟ ꯑꯣꯔꯗꯔ, ꯁꯥꯟꯇꯤ ꯔꯛꯁꯥ ꯍꯥꯏꯕꯁꯦ ꯁ꯭ꯇꯦꯠꯇ ꯄꯤꯕ ꯁꯪꯕꯤꯙꯥꯟꯗ, ꯁꯦꯟꯇꯔꯒꯤ ꯗꯔꯀꯥꯔ ꯑꯣꯏꯗꯦꯕ꯫ ꯍꯧꯖꯤꯛ ꯂꯥꯛꯏꯕ ꯁꯦꯟꯇ꯭ꯔꯦꯜ ꯐꯣꯔꯁ ꯂꯥꯛꯏꯕ ꯁꯤꯑꯥꯔꯄꯤꯑꯦꯐ ꯈꯪꯗꯦ, ꯕꯤꯑꯦꯁꯑꯦꯐ ꯈꯪꯗꯦ, ꯑꯁꯥꯝ ꯔꯥꯏꯐꯜ ꯈꯪꯗꯦ, ꯏꯟꯗꯤꯌꯥꯟ ꯑꯥꯔꯃꯤ ꯈꯪꯗꯦ, ꯗꯔꯀꯥꯔ ꯂꯩꯔꯀꯥꯟꯗ ꯁ꯭ꯇꯦꯠꯀꯤ ꯁꯥꯁꯣꯟꯗꯣ ꯃꯗꯨꯗ ꯃꯇꯦꯡ ꯄꯥꯡꯕ ꯂꯥꯛꯄꯅꯦꯕ꯫ ꯃꯄꯨꯡ ꯑꯣꯏꯕꯗꯤ ꯁ꯭ꯇꯦꯠꯇꯨꯒꯤ ꯁꯥꯟꯇꯤ ꯔꯛꯁꯥ ꯉꯥꯛꯄ, ꯃꯤꯒꯤ ꯂꯟ ꯊꯨꯝ ꯉꯥꯛꯄ, ꯃꯤꯒꯤ ꯃꯄꯨꯟꯁꯤ ꯀꯟꯕ ꯍꯥꯏꯕꯁꯦ ꯃꯁꯤ ꯁ꯭ꯇꯦꯠꯇꯨꯒꯤ ꯁꯪꯕꯤꯙꯥꯟꯗ ꯏꯗꯨꯅ ꯂꯩꯔꯕ ꯁ꯭ꯇꯦꯠꯇꯨꯗ ꯄꯤꯕ ꯁꯛꯇꯤꯅꯦꯕ꯫ ꯃꯗꯨ ꯁꯤꯖꯤꯟꯅꯕ ꯉꯝꯃꯛꯇ꯭ꯔꯗꯤ ꯀꯔꯤ ꯀꯥꯟꯅꯔꯤ? ꯃꯗꯨ ꯁꯤꯖꯤꯟꯅꯕ ꯉꯝꯃꯛꯇ꯭ꯔꯗꯤ ꯍꯥꯏꯔꯨꯔꯒ, ꯀꯣꯡꯒ꯭ꯔꯦꯁ ꯃꯇꯝꯗꯗꯤ ꯅꯥꯒꯥ ꯀꯨꯀꯤ ꯑꯗꯨ ꯃꯤ 700 800 ꯍꯥꯠꯅꯈꯤ꯫ ꯅꯥꯒꯥ ꯀꯨꯀꯤ ꯍꯥꯠꯅꯕ ꯅꯠꯇꯦꯅ ꯑꯗꯨꯗꯤ꯫ ꯈꯨꯠꯂꯥꯏ ꯄꯥꯏꯕ ꯑꯥꯔꯝ ꯑꯣꯔꯒꯅꯥꯏꯖꯦꯁꯟ ꯑꯃꯅ ꯈꯪꯍꯧꯗꯅ ꯍꯥꯠꯄꯅꯤ꯫ ꯃꯇꯝꯗꯨꯗ ꯅꯥꯒꯥꯒ ꯀꯨꯀꯤꯒ ꯑꯎ ꯑꯎꯕ ꯍꯥꯠꯅꯈꯤꯗꯦꯕ꯫ ꯍꯧꯖꯤꯛ ꯇꯧꯔꯤꯕ ꯁꯨꯃꯥꯏꯅ, ꯃꯩꯇꯩꯒ ꯀꯨꯀꯤꯒ ꯍꯧꯖꯤꯛ ꯇꯧꯅꯔꯤꯕ ꯁꯨꯃꯥꯏꯅ, ꯃꯇꯝꯗꯨꯗ ꯈꯨꯠꯂꯥꯏ ꯄꯥꯏꯕ ꯑꯣꯔꯒꯅꯥꯏꯖꯦꯁꯟ ꯑꯃꯅ ꯍꯥꯠꯈꯤꯕꯅꯤ꯫ ꯃꯗꯨ ꯂꯥꯏꯕꯛ ꯊꯤꯕꯅꯤ꯫ ꯑꯩꯈꯣꯏꯒꯤ ꯃꯇꯝꯗꯨꯗ ꯑꯩꯈꯣꯏ ꯀꯣꯡꯒ꯭ꯔꯦꯁꯀꯤ ꯁꯛꯅꯥꯏꯔꯕ ꯂꯤꯗꯔ, ꯂꯥꯏ ꯑꯣꯏꯈ꯭ꯔꯕ ꯃꯇꯝ ꯑꯃꯒꯤ ꯆꯤꯐ ꯃꯤꯅꯤꯁꯇꯔ ꯁ꯭ꯔꯤ ꯔꯤꯁꯥꯡ ꯀꯩꯁꯤꯡ, ꯑꯗꯨꯒ ꯑꯥꯎꯇꯔꯒꯤ MP ꯑꯣꯏꯔꯝꯕ ꯁ꯭ꯔꯤ ꯍꯣꯜꯈꯣꯃꯥꯡ ꯍꯥꯎꯀꯤꯞ, ꯑꯩꯈꯣꯏꯒꯤ ꯉꯁꯤꯁꯨ ꯃꯥ ꯂꯦꯡꯉꯛꯀꯗꯕꯅꯤ꯫ ꯑꯩꯈꯣꯏ ꯀꯣꯡꯒ꯭ꯔꯦꯁ ꯋꯥꯔꯀꯤꯡ ꯀꯃꯤꯇꯤꯒꯤ ꯍꯥꯟꯅꯒꯤ ꯗꯤꯄꯨꯇꯤ ꯆꯤꯐ ꯃꯤꯅꯤꯁꯇꯔ ꯁ꯭ꯔꯤ ꯒꯥꯏꯈꯉꯝ, ꯃꯥ ꯉꯁꯤꯁꯤ ꯆꯔꯆꯇ ꯆꯠꯄ ꯅꯨꯃꯤꯠ ꯊꯣꯛꯑꯦꯅ ꯄ꯭ꯔꯁꯤꯗꯦꯟꯗ ꯑꯩ ꯂꯥꯛꯄ ꯉꯝꯃꯣꯏꯗꯧꯔꯦ, ꯏꯅꯥꯎ ꯁꯔꯛꯇ ꯈꯔ ꯍꯥꯏꯕꯤꯌꯨꯅ ꯍꯥꯏꯔꯛꯄꯅꯦꯕ꯫ ꯃꯣꯏꯁꯤ ꯆꯠꯂꯒ ꯀꯨꯀꯤ ꯇꯥꯕ ꯃꯐꯝꯗ, ꯅꯥꯒꯥ ꯇꯥꯕ ꯃꯐꯝꯗ ꯃꯁꯤ ꯊꯣꯛꯈ꯭ꯔꯤꯕ ꯊꯧꯗꯣꯛꯁꯦ ꯂꯥꯏꯕꯛ ꯊꯤꯕ ꯊꯧꯗꯣꯛꯅꯤ꯫ ꯑꯗꯨꯅ ꯑꯩꯈꯣꯏ ꯃꯁꯤ ꯀꯥꯎꯊꯣꯛꯅꯔꯁꯤꯀꯣ ꯍꯥꯏꯗꯅ ꯅꯥꯒꯥ ꯀꯨꯀꯤ ꯂꯣꯏꯅ ꯆꯪꯅꯩ꯫ ꯔꯦꯀꯣꯔꯠꯅ ꯁꯥꯈꯤꯅꯤ꯫ ꯀꯨꯀꯤꯅ, ꯍꯧꯖꯤꯛ MLA ꯑꯣꯏꯕ LM ꯈꯥꯎꯇꯦꯁꯦ ꯀꯨꯀꯤꯒꯤ MLAꯅꯤꯗꯅ, ꯃꯇꯝꯗ ꯇꯃꯦꯡꯂꯣꯡꯒꯤ SP ꯑꯣꯏꯅ ꯂꯩꯌꯦꯕ꯫ ꯒꯣꯔꯃꯦꯟ ꯑꯦꯝꯄ꯭ꯂꯣꯌꯤ ꯑꯃꯠꯇ ꯆꯪꯅꯕ, ꯄꯣꯁꯇꯤꯡ ꯆꯠꯊꯣꯛ ꯆꯠꯁꯤꯟ ꯀꯔꯤꯝꯇ ꯑꯀꯥꯏꯕ ꯀꯔꯤꯝꯇ ꯂꯩꯇꯦꯕ꯫ ꯍꯥꯏꯔꯨꯔꯒ ꯀꯣꯡꯒ꯭ꯔꯦꯁ ꯃꯇꯝꯗ ꯅꯥꯒꯥ ꯀꯨꯀꯤ ꯈꯠꯅꯕꯗꯨꯗꯤ, ꯍꯥꯏꯔꯨꯔꯒ ꯀꯣꯡꯒ꯭ꯔꯦꯁ ꯃꯇꯝꯗ ꯃꯩꯇꯩ ꯄꯥꯡꯒꯟ ꯈꯠꯅꯕꯗꯨꯗꯤ, ꯃꯩꯇꯩ ꯄꯥꯡꯒꯟ ꯈꯠꯅꯕꯗꯨ 1993ꯗꯅꯦ ꯑꯩꯁꯨ ꯃꯟꯇ꯭ꯔꯤ ꯑꯣꯏ꯫ ꯑꯩꯒꯤ ꯀꯦꯟꯗ꯭ꯔꯁꯤ ꯃꯨꯁꯂꯤꯝ ꯃꯌꯥꯝ ꯌꯥꯎꯋꯦꯕ, ꯈꯥꯡꯉꯕꯣꯛ ꯀꯦꯟꯗ꯭ꯔꯁꯦ꯫ ꯕꯥꯎꯄꯨꯔꯥꯗ ꯀ꯭ꯋꯥꯔꯇꯔꯁꯤꯗ ꯑꯁ ꯅꯨꯃꯤꯠ ꯅꯤꯅꯤꯔꯣꯝꯅꯤꯅꯦ ꯀ꯭ꯋꯥꯔꯇꯔꯗꯨꯗ ꯏꯃꯥ ꯏꯕꯦꯟꯁꯤꯡ ꯃꯌꯥꯝ, ꯑꯩꯒꯤ ꯀꯦꯟꯗ꯭ꯔꯒꯤ ꯃꯨꯁꯂꯤꯝꯒꯤ ꯃꯌꯥꯝ 200, 300 ꯃꯁꯤ ꯅꯨꯄꯥꯁꯤꯡꯈꯩꯕꯨꯗꯤ ꯃꯌꯨꯝꯗ ꯂꯣꯏꯅ ꯆꯦꯟꯅꯕꯅ ꯑꯃꯗ ꯑꯃꯗ ꯆꯦꯟꯅ ꯂꯩꯈ꯭ꯔꯦ꯫ ꯑꯗꯨ ꯃꯗꯨ ꯊꯤꯟꯕ ꯍꯣꯠꯅꯕꯗ ꯈꯪꯉꯦꯕ꯫ ꯑꯗꯨ ꯀꯗꯥꯏꯗ ꯇꯧꯏ? ꯑꯗꯨꯁꯨ ꯈꯨꯠꯂꯥꯏ ꯄꯥꯏꯕ ꯀꯥꯡꯕꯨ ꯈꯔꯅ ꯀꯛꯋꯥꯗ ꯈꯛꯇꯅ, ꯀꯛꯋꯥ ꯈꯛꯇꯅꯤꯀꯣ꯫ ꯑꯩꯈꯣꯏ ꯃꯌꯥꯝꯗꯣ, ꯑꯣꯖꯥ ꯔꯤꯁꯥꯡ, ꯑꯗꯨ ꯎꯂꯧꯒꯤ ꯍꯥꯟꯅ ꯃꯟꯇ꯭ꯔꯤ ꯑꯣꯏꯔꯝꯕ, ꯔꯦꯚꯤꯅ꯭ꯌꯨ ꯃꯤꯅꯤꯁꯇꯔ ꯑꯣꯏꯔꯝꯃꯤ, ꯎꯂꯧꯒꯤ ꯑꯍꯟ ꯆꯥꯎꯕꯅꯦ ꯀꯩꯅꯦ ꯑꯩꯈꯣꯏ ꯇꯧꯔꯒ ꯊꯤꯟꯕ ꯆꯠꯂꯦꯕ꯫ ꯑꯗꯨ ꯊꯤꯟꯕ ꯆꯠꯄꯁꯤꯗꯩꯗ ꯀꯛꯋꯥꯗ ꯈꯛꯇꯅꯤ ꯃꯗꯨ ꯊꯣꯛꯈꯤꯕ ꯂꯥꯏꯕꯛ ꯊꯤꯕ ꯊꯧꯗꯣꯛꯇꯣ꯫ ꯑꯇꯩ ꯃꯐꯝ ꯑꯝꯇ, ꯃꯅꯤꯄꯨꯔꯒꯤ ꯃꯐꯝ ꯑꯃ ꯊꯣꯛꯈꯤꯗꯦ꯫ ꯅꯨꯃꯤꯠ ꯅꯤꯅꯤ ꯍꯨꯝꯅꯤꯗ ꯂꯥꯏꯅ ꯀꯟꯇ꯭ꯔꯣꯜ ꯇꯧꯈꯤꯑꯕ꯫ ꯀꯔꯤꯒꯤꯅꯣꯕ ꯍꯧꯖꯤꯛ ꯐꯥꯎꯕ? ꯉꯔꯥꯡ ꯚꯥꯔꯠꯀꯤ ꯑꯣꯅꯔꯦꯕꯜ ꯍꯣꯝ ꯃꯤꯅꯤꯁꯇꯔꯅ ꯉꯔꯥꯡ ꯈꯛꯇꯗ ꯔꯥꯖ꯭ꯌ ꯁꯚꯥꯗ ꯏꯁ ꯃꯅꯤꯄꯨꯔꯗ ꯁꯥꯟꯇꯤ ꯍꯟꯖꯤꯜꯂꯛꯑꯦꯅꯦ꯫ ꯆꯤꯐ ꯃꯤꯅꯤꯁꯇꯔ ꯁꯤꯟꯕ ꯁꯤꯟꯗꯕ, that is not our outlook. ꯃꯣꯏ BJP ꯃꯅꯨꯡꯒꯤꯅꯤ꯫ ꯁꯤꯜꯂꯣꯁꯨ ꯍꯥꯏꯔꯣꯏ, ꯁꯤꯟꯒꯅꯣꯁꯨ ꯍꯥꯏꯔꯣꯏ꯫ PR ꯊꯝꯕ ꯊꯝꯗꯕ ꯃꯣꯏ ꯃꯊꯧꯅꯤ꯫ ꯑꯩꯈꯣꯏꯒꯤꯗꯤ ꯃꯅꯤꯄꯨꯔꯗ ꯂꯩꯕ ꯄ꯭ꯔꯖꯥꯁꯤꯡꯁꯦ, ꯑꯩ ꯍꯥꯟꯅꯁꯨ ꯑꯦꯁꯦꯝꯕ꯭ꯂꯤꯗ ꯍꯥꯏꯖꯕꯅꯤ, ꯃꯅꯤꯄꯨꯔꯁꯦ ꯃꯩꯇꯩ ꯉꯥꯛꯇꯒꯤ ꯃꯅꯤꯄꯨꯔ ꯅꯠꯇꯦ, ꯖꯥꯇꯤ 34-5ꯅ ꯁꯥꯔꯒ ꯂꯩꯕ ꯃꯅꯤꯄꯨꯔꯅꯤ꯫ ꯑꯗꯨꯅ ꯑꯩꯈꯣꯏ ꯂꯩꯃꯤꯟꯅꯔꯤꯕ ꯑꯩꯈꯣꯏ ꯃꯌꯥꯝ ꯄꯨꯝꯅꯃꯛꯁꯦ ꯌꯥꯝꯅ ꯅꯨꯡꯁꯤꯅꯅ, ꯆꯥꯟꯅ ꯆꯤꯟꯅꯅ ꯍꯥꯟꯅ ꯂꯩꯕ ꯑꯗꯨꯃꯥꯏꯅ ꯂꯩꯃꯤꯟꯅꯕ꯫ ꯃꯣꯏ ꯃꯅꯨꯡꯗꯅꯤꯅꯦ ꯍꯧꯖꯤꯛꯇ ꯉꯔꯥꯡ ꯅꯍꯥꯟꯗꯩ ꯉꯥꯡꯕ ꯍꯧꯔꯛꯑꯦꯅꯦ꯫ ꯃꯣꯏ ꯃꯅꯨꯡꯒꯤ ꯋꯥꯅꯤꯀꯣ, ꯅꯪ ꯅꯪꯒꯤ ꯏꯃꯨꯡ ꯃꯅꯨꯡ ꯚꯣꯠ ꯀꯥꯅꯅꯕ ꯍꯣꯠꯅꯕꯗ ꯃꯤꯇꯣꯞ ꯍꯥꯞꯆꯤꯟꯈꯤꯕ, ꯏꯂꯦꯛꯇꯣꯔꯦꯜ ꯔꯣꯜꯗ ꯍꯥꯞꯆꯤꯟꯈꯤꯕꯒꯗꯨ ꯚꯥꯏꯔꯦꯜ ꯑꯣꯜꯂꯦ꯫ ꯑꯩꯗꯤ ꯃꯤꯡꯒ ꯄꯟꯅꯤꯡꯗꯦꯕ꯫ ꯃꯤꯒꯤ ꯃꯃꯤꯡ ꯄꯔꯁꯣꯅꯦꯜ ꯑꯣꯏꯕ ꯃꯤꯡ ꯄꯟꯕ ꯈꯣꯠꯄꯁꯤ ꯑꯩ ꯍꯩꯁꯨ ꯍꯩꯅꯖꯗꯦꯕ꯫ ꯑꯗꯒꯤ ꯄꯨꯝꯅꯃꯛꯅ ꯌꯥꯕ, ꯄꯨꯝꯅꯃꯛꯅ ꯌꯥꯕ, ꯀꯝꯃꯨꯅꯤꯇꯤ ꯈꯨꯗꯤꯡꯃꯛꯅ ꯌꯥꯕ ꯂꯤꯗꯔ ꯊꯣꯛꯂꯛꯑꯅꯦꯅꯦ ꯍꯧꯖꯤꯛꯇ꯫ ꯆꯍꯤ 2 ꯐꯥꯔꯛꯀꯗꯧꯔꯕ ꯃꯤ ꯀꯌꯥ ꯁꯤꯈ꯭ꯔꯦ, ꯉꯁꯥꯏ ꯃꯊꯛꯇ ꯄꯟꯅꯈ꯭ꯔꯦꯕ꯫ ꯀꯌꯥ ꯑꯃꯅ ꯑꯥꯗ ꯔꯤꯂꯤꯐ ꯀꯦꯝꯗ ꯂꯩꯔꯦ꯫ ꯍꯧꯖꯤꯛ ꯐꯥꯎꯕꯗ ꯔꯤꯂꯤꯐ ꯀꯦꯝꯒꯁꯤ ꯁ꯭ꯋꯥꯏꯗ ꯍꯩꯉꯥꯡꯗ ꯂꯩꯕ ꯏꯆꯤꯟ ꯏꯅꯥꯎꯁꯤꯡ ꯃꯌꯥꯝꯁꯨ ꯈꯪꯕꯤꯔꯝꯒꯅꯤꯗ꯫ ꯏꯔꯤꯟ ꯇꯨꯔꯦꯟ ꯈꯪꯗꯦ, ꯏꯝꯐꯥꯜ ꯇꯨꯔꯦꯟ ꯈꯪꯗꯦ, ꯅꯣꯡꯖꯨ ꯊꯥ ꯃꯇꯝꯗ ꯈꯪꯍꯧꯗꯅ ꯆꯥꯎꯔꯛꯄ ꯏꯁꯤꯡꯅ ꯇꯣꯔꯕꯥꯟ ꯍꯦꯛ ꯀꯥꯏꯕ ꯈꯣꯠꯄ, ꯏꯃꯨꯡ ꯍꯦꯛ ꯊꯨꯝꯕ, ꯍꯞꯇꯥ ꯑꯃꯒ ꯅꯨꯃꯤꯠ ꯅꯤꯅꯤ ꯍꯨꯝꯅꯤꯒ ꯔꯤꯂꯤꯐ ꯀꯦꯝꯅꯦꯅ ꯃꯤꯒꯤ ꯃꯌꯨꯝꯗ ꯁꯪꯒꯣꯏꯗ ꯑꯣꯔ ꯅꯠꯇ꯭ꯔꯒ ꯁ꯭ꯀꯨꯜꯗ ꯀꯩꯗ ꯂꯩꯕꯁꯦ, ꯍꯞꯇꯥ ꯑꯃ ꯂꯩꯕꯁꯤꯕꯨ ꯀꯌꯥꯃꯨꯛ ꯃꯌꯥꯝꯁꯤ ꯅꯨꯡꯉꯥꯏꯇꯕꯒꯦꯕ ꯃꯌꯥꯝꯗ ꯐꯥꯎꯕꯤꯕꯗꯣ꯫ ꯑꯗꯒꯤ ꯑꯩꯈꯣꯏꯁꯨ ꯑꯥꯗ ꯃꯄꯥꯟꯗ ꯆꯠꯄꯗ ꯑꯃꯦꯔꯤꯀꯥꯗ ꯈꯪꯗꯦ, ꯖꯄꯥꯟꯗ ꯈꯪꯗꯦ, ꯑꯃ ꯈꯪꯗꯦ, 5 ꯁ꯭ꯇꯥꯔ ꯍꯣꯇꯦꯜꯗ, 7 ꯁ꯭ꯇꯥꯔ ꯍꯣꯇꯦꯜꯗ ꯐꯅ ꯌꯥꯝꯅ ꯅꯨꯡꯉꯥꯏꯕ ꯃꯐꯝꯗ ꯂꯩꯍꯜꯂꯁꯨꯅꯦ, ꯌꯨꯝꯗ ꯀꯩꯗꯧꯉꯩ ꯆꯠꯀꯅꯤ ꯑꯁꯤ ꯍꯦꯛꯇ ꯈꯜꯂꯛꯑꯦꯕ꯫ ꯔꯤꯂꯤꯐ ꯀꯦꯝꯗꯕꯨ ꯆꯍꯤ 2 ꯁꯨꯔꯦꯅ ꯍꯧꯖꯤꯛ ꯐꯥꯎꯕꯨ ꯃꯤꯒꯤ ꯄ꯭ꯔꯥꯏꯚꯦꯁꯤ ꯀꯔꯤ ꯀꯔꯤ ꯑꯃ ꯑꯃ ꯀꯔꯤꯝꯇ ꯈꯪꯗꯗꯅ, ꯀꯔꯤ ꯑꯍꯜ ꯂꯃꯟ ꯅꯍꯥꯔꯣꯟꯁꯤꯡꯅ ꯍꯥꯏꯕ ꯌꯦꯡꯒꯣꯜ, ꯕꯣꯂꯦꯔꯣ ꯌꯣꯛꯄ ꯌꯦꯡꯒꯣꯟꯗꯣ, ꯃꯁꯤ ꯕꯦꯕꯥꯔ ꯊꯣꯛꯇꯦ ꯍꯥꯏꯔꯒꯗ꯭ꯔꯥ? ꯑꯥꯗ ꯔꯤꯂꯤꯐ ꯀꯦꯝꯗ ꯂꯩꯔꯤꯗꯣ ꯅꯪꯒꯤ ꯏꯕꯣꯕꯤꯗꯨꯅ ꯑꯩꯈꯣꯏꯕꯨ ꯌꯦꯡꯒꯣꯟꯅ ꯌꯣꯛꯄ ꯕꯣꯂꯦꯔꯣꯗ ꯃꯁꯤ ꯊꯝꯃꯤꯁꯤ ꯀꯅꯥꯅꯅꯣ? BJPꯒꯤ ꯁꯔꯀꯥꯔꯅꯅꯦ ꯃꯁꯤ ꯊꯝꯃꯤꯁꯦ꯫ ꯃꯁꯤꯕꯨ ꯒꯨꯖꯔꯥꯠꯇ ꯄ꯭ꯔꯥꯏꯝ ꯃꯤꯅꯤꯁꯇꯔꯒꯤ ꯒꯨꯖꯔꯥꯠꯇ ꯁ꯭ꯇꯦꯠꯇ ꯊꯣꯛ ꯇꯥꯔꯗꯤ ꯁꯤ ꯁꯨꯃꯥꯏ ꯁꯨꯝ ꯌꯦꯡ ꯂꯩꯒꯗ꯭ꯔꯕ? ꯅꯠꯇ꯭ꯔꯒ UPꯗ ꯊꯣꯛꯄ ꯇꯥꯔꯣ, ꯏꯚꯟ ꯑꯩꯈꯣꯏꯒꯤ ꯌꯨꯝꯂꯣꯟꯅꯔꯤꯕ ꯑꯁꯥꯝꯗ ꯊꯣꯛꯑꯣ, ꯁꯨꯃꯥꯏꯅ ꯌꯦꯡ ꯂꯩꯒꯗ꯭ꯔꯕ? ꯑꯩꯗꯤ ꯀꯩꯒꯨꯝꯕ ꯀꯥꯟꯗ ꯌꯥꯝꯅ ꯏꯃꯣꯁꯅꯦꯜ ꯑꯣꯏꯕ ꯍꯥꯏꯒꯗ꯭ꯔꯥ, ꯈꯥꯡꯕ ꯉꯝꯃꯛꯇꯗꯅꯕꯀꯣ, ꯒꯨꯖꯔꯥꯠꯇꯁꯨ ꯃꯤ ꯀꯌꯥ, ꯒꯨꯖꯔꯥꯠꯀꯤ ꯒꯣꯗ꯭ꯔꯥ ꯔꯥꯏꯑꯣꯠ ꯍꯥꯏꯌꯦꯕ, ꯍꯤꯟꯗꯨꯒ ꯃꯨꯁꯂꯤꯝꯒ ꯍꯥꯠꯅꯕ, ꯃꯤ ꯂꯤꯁꯤꯡ ꯍꯦꯟꯅ ꯍꯥꯠꯅꯕ, ꯅꯨꯃꯤꯠ ꯍꯨꯝꯅꯤ ꯆꯪꯗꯦ ꯀꯟꯇ꯭ꯔꯣꯜ ꯇꯧꯏ ꯍꯥꯏꯔꯤꯕꯅꯤꯀꯣ꯫ ꯒꯨꯖꯔꯥꯠꯇꯅ ꯃꯤ ꯂꯤꯁꯤꯡ ꯍꯦꯟꯅ ꯍꯥꯠꯅꯕ ꯒꯣꯗ꯭ꯔꯥ ꯔꯥꯏꯑꯣꯠꯇꯨꯗꯅ ꯅꯨꯃꯤꯠ ꯍꯨꯝꯅꯤꯗ ꯀꯟꯇ꯭ꯔꯣꯜ ꯇꯧꯕ꯫ ꯄꯤꯛꯈ꯭ꯔꯕ ꯃꯅꯤꯄꯨꯔ ꯒꯨꯖꯔꯥꯠꯀꯤ ꯗꯤꯁꯇ꯭ꯔꯤꯛ ꯑꯃꯒꯨꯝꯕ ꯁꯤꯗ ꯃꯅꯤꯄꯨꯔꯁꯤꯅ ꯆꯍꯤ 2 ꯍꯦꯟꯅ ꯊꯥꯗꯣꯛꯑꯒ ꯋꯥ ꯑꯃꯕꯨ ꯍꯥꯏꯗꯉꯩ ꯑꯩ ꯀꯔꯤꯒꯨꯝꯕ ꯀꯥꯟꯗ ꯈꯜꯂꯛꯑꯕꯅꯤꯅꯦ, ꯑꯦ, ꯅꯣꯏ ꯑꯉꯝ ꯑꯉꯝꯕ ꯍꯥꯠꯅꯔꯣ, ꯑꯉꯝꯕ ꯑꯃꯅ ꯄꯥꯜꯍꯧꯔꯣ꯫ ꯑꯗꯣ ꯅꯣꯏ ꯁꯟꯗꯥꯏꯅꯕꯁꯨ ꯅꯣꯏꯅ ꯅꯣꯏ ꯃꯁꯦꯟ ꯌꯥꯅꯖꯒꯗꯕꯅꯤ ꯒꯥꯅ ꯍꯥꯏ ꯒꯥꯅ ꯆꯨꯝꯃꯤꯕ꯭ꯔꯥ ꯆꯨꯝꯗꯕ꯭ꯔꯥ ꯈꯪꯗꯦꯅꯦ꯫ ꯁꯤꯕꯨ ꯌꯦꯡꯉꯣ꯫ ꯑꯩꯗꯤ ꯁꯥꯎꯅꯤꯡꯗꯅ ꯍꯥꯏꯈꯤꯕꯅꯤ꯫ ꯁꯦꯟꯇ꯭ꯔꯦꯜ ꯁꯦꯀ꯭ꯌꯨꯔꯤꯇꯤ ꯐꯣꯔꯁꯀꯤ ꯑꯣꯐꯤꯁꯥꯔ ꯕ꯭ꯔꯤꯒꯦꯗꯤꯌꯔ ꯑꯃꯅ ꯑꯩꯉꯣꯟꯗ ꯀꯩꯅꯣ ꯇꯧꯔꯛꯄ, ꯇꯦꯂꯤꯐꯣꯟ ꯇꯧꯔꯛꯄ, ꯑꯩꯈꯣꯏ ꯀꯦꯟꯗ꯭ꯔꯗ ꯈꯥꯉꯕꯣꯛꯇ ꯋꯥꯡꯕꯜ ꯑꯗꯨꯗ 3rd IRBꯒꯤ ꯕꯦꯇꯥꯂꯤꯌꯟꯗꯨ ꯑꯗꯨ ꯂꯩꯌꯦ꯫ ꯃꯊꯪ ꯃꯊꯪ ꯅꯣꯡꯃꯩ ꯂꯥꯛꯅꯔꯛꯄꯁꯤꯗꯒꯤ ꯍꯧꯖꯤꯛꯀꯤ ꯕꯦꯇꯥꯂꯤꯌꯟꯗꯨꯗ ꯅꯣꯡꯃꯩ ꯂꯧꯒꯗꯧꯔꯦ, ꯃꯤ ꯑꯃꯁꯨ ꯁꯤꯔꯦ ꯁꯥꯔ, ꯁꯥꯔꯒꯤ ꯀꯦꯟꯗ꯭ꯔꯅꯦꯌꯦ, ꯈꯔ ꯑꯃꯨꯛꯇ ꯃꯇꯦꯡ ꯄꯥꯡꯕꯤꯌꯨꯅ ꯑꯩꯉꯣꯟꯗ ꯍꯥꯏꯔꯛꯑꯦ꯫ ꯑꯗ ꯑꯩꯅ, "ꯍꯣꯏ, ꯍꯣꯏ, ꯑꯩ ꯌꯦꯡꯒꯦ꯫ ꯑꯗꯨ ꯅꯣꯏꯁꯤ ꯁꯨꯝ ꯃꯌꯥꯝꯅ ꯍꯥꯏꯅꯕꯗ ꯀꯝꯃꯨꯅꯤꯇꯤ ꯑꯃꯒꯤ ꯐꯦꯚꯔꯗ ꯃꯤꯆꯪ ꯆꯪꯉꯤꯒ ꯍꯥꯏꯅꯕꯁꯤ ꯆꯨꯝꯕ꯭ꯔꯥ? ꯑꯩꯗꯤ ꯊꯥꯗꯤ ꯊꯥꯖꯗꯦ꯫ ꯅꯣꯏꯁꯤ ꯑꯣꯜꯗꯦꯁ ꯑꯣꯔꯒꯅꯥꯏꯖꯦꯁꯟꯅꯤ, ꯁꯦꯟꯇ꯭ꯔꯦꯜ ꯐꯣꯔꯁꯅꯤ, ꯑꯩꯗꯤ ꯅ꯭ꯌꯨꯇ꯭ꯔꯦꯜ ꯑꯦꯖꯦꯟꯁꯤꯅꯦꯅ ꯂꯩꯕꯅꯤ, ꯅꯣꯏꯁꯤ ꯆꯨꯝꯕ꯭ꯔꯅꯦ?" ꯍꯥꯏꯕꯗ, "ꯁꯥꯔ, ꯑꯗꯨꯗꯤ ꯇꯥꯛꯄꯤꯒꯅꯨ" ꯍꯥꯏꯌꯦ ꯃꯥ ꯑꯩꯉꯣꯟꯗ꯫ ꯑꯩꯈꯣꯏꯅꯕꯨ ꯀꯝꯃꯨꯅꯦꯜ ꯑꯣꯏꯔꯝꯃꯕ, ꯃꯣꯔꯦꯗꯒꯤ ꯃꯩꯇꯩ ꯃꯤ 2000 ꯍꯦꯟꯅ ꯔꯦꯁꯀ꯭ꯌꯨ ꯇꯧꯕ ꯍꯥꯏꯅꯦ ꯃꯣꯏꯅ, ꯀꯟꯕꯤꯕ ꯍꯥꯏꯇꯥꯔꯦꯅꯦ, ꯄꯨꯊꯣꯔꯛꯏꯕ꯫ ꯆꯨꯔꯆꯥꯟꯄꯨꯔꯗꯒꯤ ꯃꯤ 3000-4000 ꯑꯩꯈꯣꯏꯅ ꯑꯩꯈꯣꯏꯒꯤ ꯒꯥꯔꯤꯗ ꯍꯥꯞꯄꯒ ꯔꯦꯁꯀ꯭ꯌꯨ ꯇꯧꯔꯒ ꯀꯟꯕꯤꯔꯒ ꯄꯨꯊꯣꯔꯛꯄ ꯍꯥꯏꯅꯦ꯫ ꯑꯩ ꯋꯥꯗꯤ ꯌꯥꯝ ꯉꯥꯡꯅꯅꯤꯡꯕꯅꯦꯕ, ꯃꯗꯩꯗ ꯑꯩꯅ ꯈꯨꯗꯛꯇ ꯃꯁꯤ ꯍꯥꯏꯍꯧꯗ꯭ꯔꯗꯤ ꯃꯁꯤ ꯑꯩꯈꯣꯏꯁꯤ ꯀꯔꯤꯝꯇ ꯈꯪꯗꯕꯗꯧꯅ ꯎꯔꯅꯦꯅ, ꯅꯣꯏꯅ ꯔꯦꯁꯀ꯭ꯌꯨ ꯇꯧꯔꯒ ꯀꯟꯕꯤꯔꯒ ꯄꯨꯊꯣꯔꯛꯄꯗ ꯑꯩꯈꯣꯏ ꯌꯥꯝꯅ, we are extremely grateful and thankful to your organization. ꯑꯗꯨꯕꯨ ꯑꯩꯈꯣꯏꯅ ꯄꯥꯝꯕꯗꯤ ꯑꯗꯨ ꯅꯠꯇꯦꯕ꯫ ꯅꯣꯏꯅ ꯀꯟꯕꯤꯕꯗꯨꯁꯨ ꯐꯔꯦ, ꯀꯜꯂꯒ ꯄꯨꯊꯣꯛꯄꯤꯕꯁꯨ ꯐꯔꯦ, ꯑꯗꯨ ꯅꯠꯇꯦꯕ ꯑꯩꯈꯣꯏꯅ ꯄꯥꯝꯕꯗꯤ꯫ ꯄ꯭ꯔꯤꯊꯤꯕꯤꯒꯤ ꯑꯗꯨꯒ ꯏꯟꯗꯤꯌꯥꯒꯤ ꯃꯐꯝ ꯈꯨꯗꯤꯡꯃꯛꯇꯁꯨ ꯃꯥꯏꯅꯣꯔꯤꯇꯤ ꯂꯩꯕ ꯃꯐꯝꯗꯣ, ꯃꯣꯔꯦꯗꯗꯤ ꯑꯩꯁꯤ ꯃꯩꯇꯩ ꯉꯥꯛꯇꯒꯤ ꯍꯥꯏꯕ ꯅꯠꯇꯦꯀꯣ, ꯃꯣꯔꯦꯗꯗꯤ ꯃꯩꯇꯩꯁꯤ ꯃꯥꯏꯅꯣꯔꯤꯇꯤ ꯇꯥꯔꯦꯗꯅ꯫ ꯃꯣꯔꯦꯗ ꯇꯥꯔꯤꯕ ꯃꯥꯏꯅꯣꯔꯤꯇꯤꯗꯣ ꯃꯗ ꯅꯣꯡꯃꯩ ꯀꯥꯞꯄꯅꯤ ꯈꯪꯗꯦ, ꯃꯣꯏ ꯌꯨꯝ ꯃꯩ ꯊꯥꯔꯛꯄꯗꯨꯗ ꯅꯣꯏ ꯆꯣꯡꯊꯣꯛꯑꯒ ꯃꯣꯔꯦꯗ ꯂꯩꯕ ꯁ꯭ꯇꯦꯠ ꯐꯣꯔꯁ ꯀꯃꯥꯟꯗꯣ ꯀꯔꯤ ꯀꯔꯤ ꯂꯩꯕꯁꯤꯡꯗꯣ, ꯑꯗꯨ ꯁꯣꯏꯅ 50-100ꯗꯤ ꯂꯩꯔꯝꯒꯅꯦꯕ꯫ ꯑꯗꯨꯅꯦ ꯀꯩꯅꯦ ꯇꯧꯔꯒ ꯅꯣꯏꯅ ꯁꯔꯥꯎꯟ ꯇꯧꯁꯜꯂꯒ ꯃꯩꯇꯩ ꯇꯥꯔꯤ ꯃꯐꯝꯗ ꯅꯣ, ꯌꯥꯔꯣꯏ ꯍꯥꯏꯅ ꯕ꯭ꯂꯦꯡ ꯐꯌꯥꯔꯅꯤ ꯈꯪꯗꯦ, ꯗꯔꯀꯥꯔ ꯂꯩꯔꯒꯗꯤ ꯁꯨꯠ ꯑꯥꯎꯠ ꯇꯧꯕ ꯇꯥꯔꯦꯗꯅ꯫ ꯅꯣ, ꯑꯗꯨꯗꯤ ꯌꯥꯔꯣꯏꯅ ꯅꯣꯏꯅ ꯀꯜꯂꯒ ꯃꯐꯝꯗꯨꯗ ꯄꯨꯊꯣꯔꯛꯄ ꯅꯠꯇꯕ, ꯅꯣꯏꯅ ꯀꯟꯕꯤꯔꯒ ꯄꯨꯊꯣꯔꯛꯄ ꯅꯠꯇꯕ, ꯃꯐꯝꯗꯨꯗ ꯑꯗꯨꯝ ꯉꯥꯛꯑ ꯊꯝꯕꯤꯔꯝꯃꯒꯗꯤ ꯊꯥ 1 ꯑꯣꯏꯔꯁꯨ, ꯆꯍꯤ 2 ꯑꯣꯏꯔꯁꯨ ꯀꯌꯥ ꯌꯥꯝ ꯍꯔꯥꯎꯒꯅꯤ ꯃꯌꯥꯝꯗꯨꯅ꯫ ꯑꯗꯨꯃꯥꯏꯅ ꯇꯧꯅ ꯆꯨꯔꯆꯥꯟꯄꯨꯔꯗꯁꯨ ꯃꯩ ꯊꯥꯕ ꯍꯧꯔꯛꯄ ꯀꯟꯗꯥꯗꯣ, ꯑꯗꯨꯗꯩꯗꯨꯗ ꯅꯣꯏ ꯃꯌꯥꯝꯅ ꯀꯣꯏꯁꯤꯜꯂꯒ ꯁꯤꯗꯤ ꯌꯥꯔꯣꯏ, ꯑꯩꯈꯣꯏ ꯃꯥꯏꯅꯣꯔꯤꯇꯤꯒꯤ ꯃꯤ ꯃꯊ꯭ꯋꯥꯏ ꯃꯥꯡꯍꯟꯕ ꯌꯥꯔꯣꯏ, ꯃꯣꯏꯒꯤ ꯂꯟ ꯊꯨꯝ ꯀꯩꯅꯣ ꯇꯧꯕ ꯌꯥꯔꯣꯏꯅ꯫ ꯂꯥꯏꯛꯋꯥꯏꯁ, ꯏꯝꯐꯥꯜꯗ ꯂꯩꯕ ꯑꯇꯣꯞꯄ ꯖꯥꯇꯤꯁꯤꯡꯒꯤ ꯃꯌꯥꯝ ꯑꯃ ꯐꯥꯁ MR ꯀꯦꯝꯄꯁꯇ ꯍꯣꯟꯖꯜꯂꯒ ꯑꯥꯗ ꯄꯨꯈꯤꯕꯗꯣ, ꯏꯝꯐꯥꯜꯒꯤꯁꯨ ꯑꯩꯈꯣꯏ ꯅꯨꯃꯤꯠꯇꯨꯗ ꯑꯩꯈꯣꯏꯒꯤ ꯄꯥꯔꯇꯤꯒꯤ ꯄ꯭ꯔꯁꯤꯗꯦꯟꯠꯅꯦ ꯀꯩꯅꯦ ꯑꯩꯈꯣꯏ ꯔꯥꯖ ꯚꯕꯟꯗ ꯂꯩꯌꯦꯕ꯫ ꯇꯥꯡ 4 ꯑꯣꯏꯔ ꯃꯥꯜꯂꯦꯗ꯫ ꯃꯗꯨꯗ ꯏꯝꯐꯥꯜ ꯃꯅꯨꯡꯒꯤ ꯃꯩ ꯊꯥꯔꯛꯄꯗ, ꯃꯦꯗꯥꯝ, ꯍꯥꯟꯅꯒꯤ ꯅꯨꯄꯤ ꯒꯕꯔꯅꯔꯗꯨꯅꯤꯀꯣ, ꯌꯦꯡꯕꯤꯌꯨ ꯃꯦꯗꯥꯝ, ꯃꯁꯤ ꯅꯪꯒꯤ ꯔꯥꯖ ꯚꯕꯟꯁꯤꯒꯤ ꯅꯥꯇꯣꯟ ꯁꯨꯃꯥꯡꯗꯅꯦꯕ ꯑꯥꯗ ꯃꯩ ꯊꯥꯔꯤꯁꯦ꯫ ꯆꯤꯐ ꯃꯤꯅꯤꯁꯇꯔꯒꯤꯁꯨ ꯅꯥꯇꯣꯟ ꯁꯨꯃꯥꯡꯗ, ꯁꯟꯖꯦꯟꯊꯣꯡ ꯍꯦꯛ ꯂꯥꯟꯊꯣꯛꯄꯒꯤ ꯍꯥꯎꯀꯤꯞ ꯕꯦꯡ ꯑꯗꯣ ꯑꯗꯨꯗꯅꯦꯕ꯫ ꯁꯤꯗ ꯐꯥꯎꯕ ꯁ꯭ꯇꯦꯠ ꯐꯣꯔꯁꯅ ꯀꯣꯏꯁꯤꯜꯂꯒ ꯅꯣ ꯌꯥꯔꯣꯏꯅ ꯐꯥꯌꯔ ꯇꯦꯟꯗꯔ ꯀꯥꯞꯁꯤꯜꯂꯒ ꯇꯧꯔꯒꯁꯨ ꯃꯩ ꯊꯥꯕ, ꯃꯤ ꯍꯥꯠꯄ ꯌꯥꯔꯣꯏꯅ ꯀꯜꯂꯝꯃꯒꯗꯤ ꯑꯩꯗꯤ ꯃꯁꯤꯒꯨꯝꯕꯁꯦ ꯁꯨꯃꯥꯏꯅ ꯄ꯭ꯔꯣꯂꯣꯡ ꯑꯣꯏꯅ ꯆꯍꯤ ꯑꯃꯅꯤ ꯇꯧꯔꯒ ꯊꯝꯕꯁꯦ ꯁꯦꯟꯇ꯭ꯔꯦꯜ ꯐꯣꯔꯁ, ꯁꯦꯟꯇ꯭ꯔꯦꯜ ꯒꯣꯔꯃꯦꯟꯒꯤ, ꯁ꯭ꯇꯦꯠ ꯒꯣꯔꯃꯦꯟꯒꯤ ꯑꯔꯣꯟꯕ ꯃꯅꯨꯡꯗ ꯑꯦꯖꯦꯟꯗꯥ ꯑꯃꯒꯤ ꯃꯈꯥꯗ ꯁꯦꯀ꯭ꯔꯦꯠ ꯅꯠꯇ꯭ꯔꯒ ꯍꯤꯗꯟ ꯑꯦꯖꯦꯟꯗꯥ, ꯃꯅꯤꯄꯨꯔꯒꯤ ꯄ꯭ꯔꯖꯥꯁꯤ ꯋꯥꯏ ꯋꯥꯖꯁꯅꯨ, ꯑꯩꯈꯣꯏ ꯏꯟꯗꯤꯌꯥ ꯒꯣꯔꯃꯦꯟꯒꯤ ꯀꯥꯟꯅꯕ ꯂꯩ, ꯑꯩꯈꯣꯏꯅꯗꯤ ꯈꯪꯗꯕ ꯀꯥꯟꯅꯒꯗꯕ ꯂꯩ, ꯚꯥꯔꯠ ꯁꯔꯀꯥꯔꯒꯤ ꯀꯥꯟꯅꯒꯗꯕ ꯂꯩ ꯍꯥꯏꯔꯒꯗꯤ ꯃꯅꯤꯄꯨꯔꯒꯤ ꯄ꯭ꯔꯖꯥꯁꯤꯡꯁꯤ ꯂꯣꯏꯅ ꯇꯛꯈꯥꯏꯒꯦ ꯇꯛꯈꯥꯏꯕꯤꯔꯣꯅ ꯑꯩꯈꯣꯏꯗꯤ ꯍꯥꯏꯅꯤꯡꯕ ꯑꯃ ꯌꯥꯎꯔꯦ꯫ ꯁꯤ ꯇꯧꯔꯤꯕ ꯑꯦꯖꯦꯟ, ꯇꯧꯔꯤꯕ ꯃꯑꯣꯡ ꯃꯇꯥꯁꯦ꯫ ꯑꯗꯨꯅ ꯑꯩꯈꯣꯏ ꯉꯁꯥꯏ ꯃꯊꯛꯇꯁꯨ ꯄꯟꯕꯤꯈ꯭ꯔꯦ, ꯊꯣꯏꯗꯣꯛꯅ ꯉꯥꯡꯅꯤꯡꯉꯥꯏꯗꯤ ꯂꯩꯇ꯭ꯔꯕꯅꯤꯅ ꯌꯨꯝꯕꯨꯅ ꯏꯅꯥꯎ ꯑꯣꯖꯥ ꯁꯔꯠꯅ ꯂꯣꯏ ꯍꯥꯏꯗꯣꯛꯈ꯭ꯔꯦꯕ꯫ ꯃꯁꯤ ꯁꯤꯗ ꯉꯁꯤꯒꯤ ꯑꯩꯈꯣꯏꯒꯤ ꯁꯪꯕꯤꯙꯥꯟ ꯕꯆꯥꯎ ꯁꯤꯒꯤ ꯃꯇꯥꯡꯗꯗꯤ ꯂꯣꯏꯅ ꯍꯥꯏꯗꯣꯛꯈ꯭ꯔꯦꯕ꯫ ꯑꯗꯨꯅ ꯉꯥꯡꯕ ꯍꯧꯈ꯭ꯔꯒꯗꯤ ꯍꯣꯔꯦꯟ ꯄꯨꯡ 2-3 ꯉꯥꯡꯉꯁꯨ ꯂꯣꯏꯔꯔꯣꯏꯕ꯫ ꯑꯩꯈꯣꯏꯅ ꯁꯪꯕꯤꯙꯥꯟ ꯀꯟꯕ ꯍꯥꯏꯔꯤꯁꯤꯗꯤ ꯉꯁꯤꯒꯤ ꯃꯤꯇꯤꯡ ꯃꯐꯝꯁꯤꯒ ꯃꯔꯤ ꯂꯩꯅꯅ ꯍꯥꯏꯌꯨ ꯍꯥꯏꯔꯛꯄ ꯇꯥꯔꯒꯗꯤ, ꯂꯥꯏꯕꯛ ꯊꯤꯕ ꯊꯧꯗꯣꯛ, ꯑꯩꯈꯣꯏ ꯂꯥꯏꯕꯛ ꯊꯤꯕꯅꯤ, BJPꯒꯤ ꯒꯣꯔꯃꯦꯟꯅ ꯇꯧꯍꯟꯕꯅꯦꯁꯨ ꯍꯥꯏꯔꯣꯏꯕ꯫ ꯂꯥꯏꯕꯛ ꯊꯤꯕ ꯊꯧꯗꯣꯛ, ꯃꯦꯒꯤ ꯇꯥꯡ 3, 2023ꯗ ꯊꯣꯛꯈꯤꯕ ꯊꯧꯗꯣꯛꯁꯦ ꯏꯀꯨꯏ ꯀꯨꯏꯗꯅ ꯊꯥ ꯑꯃ ꯐꯥꯗ꯭ꯔꯤꯉꯩꯗ ꯑꯣꯏꯔ ꯃꯥꯜꯂꯦ, ꯅꯨꯃꯤꯠ ꯊꯥ ꯃꯈꯥꯏ, ꯅꯨꯃꯤꯠ 10ꯅꯤ 20ꯅꯤ ꯍꯥꯏꯔꯛꯄꯗꯨꯗ ꯑꯩꯅ ꯅꯤꯡꯁꯤꯡꯕꯗ ꯇꯥꯔꯤꯛꯃꯛꯇꯤ ꯑꯩ ꯀꯥꯎꯔꯦꯕ꯫ ꯈ꯭ꯋꯥꯏꯗꯒꯤ ꯏꯟꯗꯤꯌꯥꯒꯤ ꯇꯣꯞ ꯀꯣꯔꯠ, ꯁꯨꯄ꯭ꯔꯤꯝ ꯀꯣꯔꯠ ꯍꯥꯏꯔꯤꯁꯦ, ꯂꯣꯌꯔꯁꯤꯡꯅ ꯑꯩꯈꯣꯏꯗ ꯐꯥꯒꯤ ꯇꯧꯔ ꯍꯥꯏꯌꯦꯕ, ꯁꯨꯄ꯭ꯔꯤꯝ ꯀꯣꯔꯠ ꯏꯟꯗꯤꯌꯥꯒꯤ ꯗꯤꯃꯣꯀ꯭ꯔꯦꯇꯤꯛ ꯁꯦꯇꯞꯁꯤꯗꯗꯤ ꯁꯨꯄ꯭ꯔꯤꯝ ꯀꯣꯔꯠ ꯍꯥꯏꯕꯁꯦ ꯏꯁꯣꯔꯒꯤ ꯉꯝꯊꯪꯅꯤ, ꯅꯦꯛꯁ ꯇꯨ ꯒꯣꯗꯅꯤ ꯍꯥꯏꯗꯅ ꯁꯨꯄ꯭ꯔꯤꯝ ꯀꯣꯔꯠꯅ ꯇꯥꯈꯤꯕ ꯀꯔꯤꯒꯨꯝꯕ ꯔꯥꯏ ꯑꯃꯁꯦ ꯃꯊꯪ ꯑꯄꯤꯜ ꯇꯧꯅꯤꯡꯉꯥꯏ ꯂꯩꯇ꯭ꯔꯕ꯫ ꯃꯁꯤ ꯐꯥꯔꯁꯤ ꯇꯧꯔ ꯍꯥꯠꯀꯦ ꯍꯥꯏꯕ ꯇꯥꯔꯁꯨꯕ, ꯑꯗꯨꯝ ꯄ꯭ꯔꯁꯤꯗꯦꯟꯗ ꯀꯔꯤꯗ ꯑꯇꯩ ꯑꯇꯩ ꯈꯔ ꯇꯧꯗꯧ ꯉꯥꯏꯔꯦ꯫ ꯑꯗꯨꯅ ꯅꯦꯛꯁ ꯇꯨ ꯒꯣꯗꯅꯤ ꯍꯥꯏꯔꯤꯕ ꯚꯥꯔꯠꯀꯤ ꯁꯪꯕꯤꯙꯥꯟꯁꯦ, ꯃꯁꯤꯕꯨ ꯁꯦꯟꯅꯔꯤꯕ ꯍꯥꯏꯕ ꯇꯥꯔꯦꯀꯣ꯫ ꯚꯥꯔꯠꯀꯤ ꯁꯪꯕꯤꯙꯥꯟꯁꯤꯗꯩꯗ ꯂꯦꯖꯤꯁꯂꯦꯆꯔ, ꯑꯦꯁꯦꯝꯕ꯭ꯂꯤꯗ ꯂꯩꯕ MLAꯁꯤꯡ, ꯄꯥꯔꯂꯤꯌꯥꯃꯦꯟꯗ ꯂꯩꯕ MPꯁꯤꯡꯅ ꯑꯥꯏꯟ ꯁꯦꯝꯕꯅꯦꯕ꯫ ꯑꯗꯨꯒ ꯖꯨꯗꯤꯁꯤꯌꯥꯔꯤꯁꯤꯅ ꯀꯣꯟꯁꯇꯤꯇ꯭ꯌꯨꯁꯟꯗ ꯌꯥꯎꯔꯤꯕ ꯇꯧꯒꯗꯕ ꯇꯧꯔꯣꯏꯗꯕꯁꯦ ꯌꯨꯅꯤꯌꯟ ꯒꯚꯔꯟꯃꯦꯟꯠꯅ ꯑꯣꯔ ꯅꯠꯇ꯭ꯔꯒ ꯁ꯭ꯇꯦꯠ ꯒꯚꯔꯟꯃꯦꯟꯠꯅ ꯃꯁꯤ ꯐꯖꯅ ꯃꯗꯨꯒꯤ ꯑꯥꯏꯟꯒꯤ ꯃꯇꯨꯡ ꯏꯟꯅ ꯄꯥꯡꯊꯣꯛꯏꯕ꯭ꯔꯥ ꯄꯥꯡꯊꯣꯛꯇꯕ꯭ꯔꯥ, ꯃꯣꯏꯅ ꯁꯦꯝꯕ ꯑꯥꯏꯟꯗꯨ ꯃꯣꯏꯅ ꯑꯃꯨꯛ ꯁ꯭ꯇꯦꯠ ꯒꯚꯔꯟꯃꯦꯟꯠꯅ ꯊꯨꯒꯥꯏꯔꯛꯑꯒꯗꯤ ꯅꯣ, ꯌꯥꯔꯣꯏꯅ ꯁꯨꯄ꯭ꯔꯤꯝ ꯀꯣꯔꯠ, ꯁꯨꯄ꯭ꯔꯤꯝ ꯀꯣꯔꯠꯁꯤꯅ ꯁꯦꯟꯅꯔꯤꯕꯅꯦꯕ ꯚꯥꯔꯠꯀꯤ ꯂꯩꯉꯥꯛꯂꯣꯟ ꯍꯥꯏꯕ ꯇꯥꯔꯦ ꯃꯁꯦ꯫ ꯑꯗꯨꯅ ꯃꯗꯨꯒꯨꯝꯕ ꯃꯦꯒꯤ ꯇꯥꯡ 3 ꯊꯣꯛꯈꯤꯕ ꯊꯧꯗꯣꯛꯇꯨ ꯏꯀꯨꯏ ꯀꯨꯏꯗꯅ ꯊꯥ ꯐꯥꯗꯅ ꯁꯪꯕꯤꯙꯥꯟꯅ ꯄꯤꯔꯤꯕ, ꯁ꯭ꯇꯦꯠꯇ ꯄꯤꯔꯤꯕ ꯁꯛꯇꯤ, ꯂꯣ ꯑꯦꯟ ꯑꯣꯔꯗꯔ, ꯃꯤꯒꯤ ꯁꯥꯟꯇꯤ ꯔꯛꯈ꯭ꯌꯥ ꯉꯥꯛꯄ, ꯃꯤꯒꯤ ꯄꯨꯟꯁꯤ ꯀꯟꯕ, ꯃꯤꯒꯤ ꯂꯟ ꯊꯨꯝ ꯉꯥꯛꯄ ꯍꯥꯏꯕꯁꯦ ꯁꯪꯕꯤꯙꯥꯟꯗꯨꯗ ꯁ꯭ꯇꯦꯠ ꯒꯚꯔꯟꯃꯦꯟꯠꯗ ꯄꯤꯔꯤꯕ ꯁꯛꯇꯤꯅꯦꯕ ꯃꯁꯦ꯫ ꯃꯁꯤ ꯃꯅꯤꯄꯨꯔꯗ ꯂꯩꯔꯤꯕ ꯁ꯭ꯇꯦꯠ ꯒꯚꯔꯟꯃꯦꯟꯠꯁꯤꯗꯤ ꯁꯪꯕꯤꯙꯥꯟꯅ ꯃꯣꯏꯗ ꯄꯤꯔꯤꯕ ꯁꯛꯇꯤꯗꯣ ꯉꯥꯛꯄ ꯉꯝꯗ꯭ꯔꯦ꯫ ꯑꯗꯨꯅ law and order totally fail꯫ ꯃꯌꯥꯝ ꯋꯥꯔꯧꯕꯤꯕ ꯌꯥꯎꯔꯛꯀꯗ꯭ꯔꯥ? ꯁꯤꯗꯩꯗ ꯍꯩꯉꯥꯡꯗꯒꯤ ꯃꯤꯅ ꯁꯔꯀꯥꯔ ꯄꯥꯏꯔꯝꯃꯤꯒꯥꯅ, ꯑꯩꯗꯤ ꯃꯤꯗꯨꯗ ꯆꯩꯕ ꯅꯠꯇꯦꯀꯣ, ꯁ꯭ꯇꯦꯠ ꯒꯚꯔꯟꯃꯦꯟꯠꯗꯨꯗ꯫ ꯀꯔꯝꯕ ꯒꯚꯔꯟꯃꯦꯟꯠ? BJPꯒꯤ ꯒꯚꯔꯟꯃꯦꯟꯠꯗꯨꯗ꯫ ꯑꯗꯨ ꯀꯔꯤꯒꯤꯅꯣꯕ? ꯂꯣ ꯑꯦꯟ ꯑꯣꯔꯗꯔꯁꯤ ꯀꯝꯄ꯭ꯂꯤꯠꯂꯤ, ꯇꯣꯇꯦꯜꯂꯤ ꯐꯦꯜ ꯑꯣꯏꯔꯦ꯫ ꯀꯣꯟꯁꯇꯤꯇ꯭ꯌꯨꯁꯅꯦꯜ ꯃꯦꯁꯤꯅꯔꯤꯁꯦ ꯕ꯭ꯔꯦꯛ ꯗꯥꯎꯟ ꯇꯧꯔꯦ ꯍꯥꯏꯕꯁꯦ, ꯃꯣꯏꯗ ꯄꯤꯔꯤꯕ ꯁꯛꯇꯤꯗꯣ ꯀꯃꯥꯟꯗꯣ ꯈꯪꯗꯦ, ꯁ꯭ꯇꯦꯠ ꯐꯣꯔꯁ ꯈꯪꯗꯦ, MR ꯈꯪꯗꯦ, IRB ꯈꯪꯗꯦ, ꯁꯦꯟꯇ꯭ꯔꯦꯜꯗꯒꯤ ꯃꯇꯦꯡ ꯄꯥꯡꯅꯅꯕ ꯄꯤꯔꯛꯏꯕ ꯁꯦꯟꯇ꯭ꯔꯦꯜ ꯐꯣꯔꯁ ꯈꯪꯗꯦ, ꯁꯤ ꯇꯧꯔꯒ ꯂꯣ ꯑꯦꯟ ꯑꯣꯔꯗꯔꯁꯤ ꯀꯟꯇ꯭ꯔꯣꯜ ꯇꯧꯁꯟꯕ ꯉꯝꯗ꯭ꯔꯦ, ꯐꯦꯜ ꯑꯣꯏꯔꯦꯅ ꯁꯨꯄ꯭ꯔꯤꯝ ꯀꯣꯔꯠꯅ ꯍꯥꯏꯔꯕꯁꯨ, ꯀꯣꯟꯁꯇꯤꯇ꯭ꯌꯨꯁꯟ ꯃꯋꯥ ꯂꯧꯗꯦ, ꯁꯨꯄ꯭ꯔꯤꯝ ꯀꯣꯔꯠꯅ ꯖꯖꯅ ꯍꯥꯏ ꯃꯋꯥ ꯂꯧꯗꯦꯅ ꯑꯗꯨꯝ ꯁꯤꯒꯦ ꯁꯤꯖꯁꯅꯨ, ꯃꯅꯤꯄꯨꯔꯒꯤ ꯄ꯭ꯔꯖꯥꯁꯤꯡꯗꯤ ꯁꯦꯀꯦꯟ ꯀ꯭ꯂꯥꯁꯅꯤ ꯍꯥꯏꯔꯤꯕ꯭ꯔꯥ ꯀꯔꯤꯅꯣ, ꯉꯁꯤꯐꯥꯎꯗ ꯑꯗꯨꯝ ꯌꯦꯡꯉ ꯂꯩꯔꯤꯁꯤꯅꯤꯅꯦ꯫ ꯑꯗꯨꯒꯨꯝꯕ ꯁꯨꯄ꯭ꯔꯤꯝ ꯀꯣꯔꯠꯀꯤ ꯂꯔꯅꯦꯠ ꯍꯥꯏꯒꯗ꯭ꯔꯥ ꯀꯔꯤ ꯍꯥꯏꯅꯤ, ꯑꯣꯅꯔꯦꯕꯜ ꯖꯖꯁꯤꯡꯗꯣ ꯁꯨꯄ꯭ꯔꯤꯝ ꯀꯣꯔꯠꯇ ꯍꯥꯏꯕꯗ ꯇꯥꯔꯣꯏꯗꯣ, ꯍꯥꯏꯕ ꯈꯛꯇꯅ ꯇꯥꯔꯣꯏꯗꯧꯔꯦ ꯍꯥꯏꯗꯅ ꯃꯈꯣꯡꯅ ꯊꯣꯡꯅ ꯍꯧꯖꯤꯛ ꯂꯥꯛꯑꯦꯗꯅ ꯃꯣꯏ꯫ ꯔꯤꯂꯤꯐ ꯀꯦꯝꯞ ꯆꯨꯔꯆꯥꯟꯄꯨꯔꯗ, ꯃꯣꯏꯔꯥꯡꯗ, ꯇꯝꯄꯥꯛꯇ ꯂꯩꯕ ꯔꯤꯂꯤꯐ ꯀꯦꯝꯞꯇꯒꯤ ꯂꯩꯔꯤꯕ ꯏꯃꯥ ꯏꯕꯦꯟꯁꯤꯡ ꯑꯋꯥꯕꯁꯤꯡꯗꯣ, ꯃꯁꯤꯗꯤ ꯑꯩꯈꯣꯏꯅ ꯆꯨꯝꯅ ꯍꯥꯏꯕ ꯈꯛꯇꯅ ꯌꯥꯔꯣꯏꯗꯧꯔꯤ꯫ ꯑꯩꯈꯣꯏ ꯆꯠꯂꯒ ꯑꯃꯨꯛꯇꯪ ꯌꯦꯡꯉꯨꯔꯁꯤ꯫ ꯑꯥꯐꯇꯔ ꯑꯣꯜ, ꯃꯅꯤꯄꯨꯔꯗ ꯂꯩꯔꯤꯕꯁꯤꯡꯁꯨ ꯚꯥꯔꯠꯀꯤ ꯅꯥꯒꯔꯤꯛꯅꯤ, ꯚꯥꯔꯠꯀꯤ ꯄ꯭ꯔꯖꯥꯁꯤꯡꯅꯦꯅ ꯌꯦꯡꯕ ꯂꯥꯛꯏꯕꯅꯦꯕ꯫ ꯑꯗꯨ ꯃꯣꯏꯅ ꯍꯥꯏꯔꯦꯕ, ꯁꯤꯗ ꯑꯋꯥꯕ ꯇꯥꯔꯕ ꯆꯍꯤ 2 ꯐꯥꯅꯤꯡꯁꯤꯠ ꯔꯤꯂꯤꯐ ꯀꯦꯝꯞꯇ ꯅꯝꯁꯤꯜꯂꯒ ꯊꯝꯃꯛꯏꯕ ꯃꯌꯥꯝꯁꯦ, ꯃꯁꯤꯒꯤ ꯃꯌꯨꯝ ꯃꯀꯩ ꯁꯥꯅꯕ ꯑꯣꯏꯔꯣ, ꯃꯥꯡꯈꯤ ꯇꯥꯛꯈꯤꯕ ꯍꯟꯖꯤꯟꯅꯕ ꯑꯣꯏꯔꯣ, ꯑꯩꯈꯣꯏ ꯃꯔꯤ ꯂꯩꯅꯕ ꯑꯣꯊꯣꯔꯤꯇꯤꯗ, ꯃꯔꯨꯑꯣꯏꯅ ꯚꯥꯔꯠ ꯁꯔꯀꯥꯔꯗ ꯁ꯭ꯄꯦꯁꯦꯜ ꯄꯦꯀꯦꯖ ꯑꯃ ꯃꯣꯏꯁꯤ ꯇꯧꯕꯤꯐꯝ ꯊꯣꯛꯏ ꯍꯥꯏꯕꯁꯦ ꯃꯣꯏ ꯍꯥꯏꯔꯅꯦꯅ ꯍꯥꯏꯒꯠꯂꯛꯑꯦꯕ꯫ ꯁꯤ ꯂꯣꯏꯔꯕꯅꯦꯕ꯫ ꯁꯨꯃꯥꯏꯅ ꯇꯧꯕ ꯁ꯭ꯇꯦꯠꯁꯦ ꯑꯩꯈꯣꯏꯅ ꯈꯪꯗꯕꯅꯔ ꯆꯍꯤ ꯑꯩꯈꯣꯏꯁꯦ 70 ꯍꯦꯟꯒꯠꯂꯛꯑꯕꯅꯦꯕ꯫ ꯉꯁꯤꯐꯥꯎꯗ ꯑꯩꯈꯣꯏꯅ ꯒ꯭ꯌꯥꯟ ꯇꯥꯔꯛꯄꯗꯒꯤ ꯀꯔꯝꯕ ꯚꯥꯔꯠꯀꯤ ꯁ꯭ꯇꯦꯠ ꯑꯃꯗ ꯃꯁꯤ ꯇꯥꯈꯤꯗ꯭ꯔꯤꯑꯕ꯫ ꯁ꯭ꯇꯦꯠꯁꯤꯗ ꯃꯇꯝ ꯈꯔꯒꯤ ꯃꯃꯥꯡꯗ ꯂꯩꯔꯝꯕ ꯁ꯭ꯇꯦꯠ ꯒꯚꯔꯟꯃꯦꯟꯠ ꯁꯪꯕꯤꯙꯥꯟ ꯉꯥꯛꯅ ꯆꯠꯄ ꯉꯝꯗ꯭ꯔꯦ, ꯁꯪꯕꯤꯙꯥꯟꯅ ꯄꯤꯕ ꯁꯛꯇꯤꯗꯨ ꯑꯦꯛꯁꯔꯁꯥꯏꯁ ꯇꯧꯕ ꯉꯝꯗ꯭ꯔꯦ꯫ ꯁꯨꯄ꯭ꯔꯤꯝ ꯀꯣꯔꯠꯀꯤ ꯖꯖꯅ ꯍꯥꯏꯔꯐꯥꯎꯗ, ꯁꯨꯄ꯭ꯔꯤꯝ ꯀꯣꯔꯠꯀꯤ ꯄꯦꯅꯦꯜ ꯑꯣꯐ ꯖꯖꯦꯁꯅ ꯍꯥꯏꯔꯐꯥꯎꯗ ꯁꯦꯟꯇꯔꯗ ꯂꯩꯕ BJP ꯒꯚꯔꯟꯃꯦꯟꯠꯁꯤ ꯇꯥꯗ꯭ꯔꯦ꯫ ꯑꯗꯨꯗꯤ ꯃꯣꯏꯗ ꯁꯪꯕꯤꯙꯥꯟꯒꯤ ꯋꯥꯁꯤ ꯀꯔꯤꯝꯇ, ꯆꯠꯅ ꯄꯊꯥꯞꯁꯤ ꯀꯔꯤꯝꯇ ꯆꯠꯂꯣꯏꯗꯧꯔꯦ꯫ ꯑꯗꯨ ꯑꯣꯏꯔꯒꯗꯤ ꯚꯥꯔꯠꯇ ꯂꯩꯔꯤꯕ ꯑꯩꯈꯣꯏ ꯃꯌꯥꯝ ꯅꯨꯡꯁꯤꯅꯅ ꯆꯥꯟꯅ ꯆꯤꯟꯅꯅ ꯑꯩꯈꯣꯏ ꯂꯩꯃꯤꯟꯅꯁꯤ ꯍꯥꯏꯕ ꯇꯥꯔꯒꯗꯤ ꯁꯪꯕꯤꯙꯥꯟ ꯑꯁꯤ ꯑꯩꯈꯣꯏ ꯃꯌꯥꯝ ꯆꯪꯅ ꯀꯟꯃꯤꯟꯅꯕ ꯑꯃ ꯗꯔꯀꯥꯔ ꯑꯣꯏꯔꯛꯑꯦ ꯍꯥꯏꯗꯅ ꯀꯣꯡꯒ꯭ꯔꯦꯁꯀꯤ ꯂꯤꯗꯔꯁꯤꯡꯅ ꯐꯥꯎꯔꯛꯄ꯫ ꯅꯠꯇ꯭ꯔꯒꯗꯤ ꯏꯟꯗꯤꯌꯥꯁꯦ ꯗꯤꯚꯥꯏꯠ ꯑꯦꯟ ꯔꯨꯜ, ꯀꯝꯃꯨꯅꯤꯇꯤ ꯑꯃꯒ ꯑꯃꯒ ꯑꯃꯒ, ꯑꯃꯗ ꯑꯃꯨꯛ ꯏꯟꯁꯟ, ꯑꯃꯗ ꯑꯃꯨꯛ ꯏꯟꯁꯟ, ꯍꯥꯟꯅ ꯁꯨꯅꯗꯨꯅ ꯁꯣꯏꯗꯅꯃꯛꯀꯤ ꯏꯟꯗꯤꯌꯥꯁꯦ, ꯏꯟꯗꯤꯌꯥꯒꯤ ꯃꯔꯥꯏꯕꯛꯁꯦ ꯀꯗꯥꯏꯗꯅꯣ ꯍꯥꯏꯕꯗꯣ, ꯃꯅꯤꯄꯨꯔꯒꯤ ꯃꯔꯥꯏꯕꯛꯁꯦ ꯀꯗꯥꯏꯗꯅꯣ ꯍꯥꯏꯕꯗꯣ ꯃꯗꯨ ꯂꯥꯛꯑꯅꯤ꯫ ꯑꯗꯨꯅ ꯁꯪꯕꯤꯙꯥꯟꯁꯦ ꯑꯩꯈꯣꯏ ꯀꯟꯃꯤꯟꯅꯕ, ꯁꯪꯕꯤꯙꯥꯟ ꯕꯆꯥꯑꯣ ꯍꯥꯏꯕꯁꯤ, ꯕꯆꯥꯑꯣꯁꯤ ꯍꯤꯟꯗꯤꯒꯤ ꯑꯣꯏꯔ ꯃꯥꯜꯂꯦꯕ꯫ ꯀꯜꯂꯁꯤ, ꯁꯤꯅ ꯁꯪꯕꯤꯙꯥꯟ ꯀꯟꯗ꯭ꯔꯗꯤ ꯌꯥꯔꯣꯏꯅ꯫ ꯁꯤꯃ ꯂꯩꯔꯦꯀꯣ, ꯂꯣ ꯑꯦꯟ ꯑꯣꯔꯗꯔꯁꯦ꯫ ꯑꯅꯤꯁꯨꯕꯗ ꯀꯔꯤꯒꯤꯅꯣꯕ ꯔꯥꯖꯤꯕ ꯒꯥꯟꯙꯤꯒꯤ ꯃꯇꯝꯗ ꯁꯪꯕꯤꯙꯥꯟ ꯁꯦꯝꯗꯣꯛꯇꯅ ꯃꯥꯡꯗ ꯂꯦꯡꯁꯤꯟꯕꯤꯔꯤꯕ ꯏꯃꯥ ꯏꯕꯦꯟꯁꯤꯡ ꯃꯌꯥꯝꯁꯦ ꯒ꯭ꯔꯥꯁꯔꯨꯠ ꯗꯤꯃꯣꯀ꯭ꯔꯦꯁꯤꯗꯒꯤ ꯚꯥꯔꯠꯇ ꯂꯩꯔꯤꯕ ꯃꯌꯥꯝꯁꯤꯡꯁꯤ ꯄꯨꯟꯅ ꯁꯛꯇꯤ ꯄꯥꯏꯃꯤꯟꯅꯕ ꯍꯥꯏꯕꯁꯦ, ꯃꯁꯤ ꯅꯠꯇ꯭ꯔꯤꯉꯩ ꯚꯥꯔꯠꯁꯤ ꯃꯥꯡꯂꯣꯝꯗ ꯆꯪꯁꯤꯟꯕꯗ ꯊꯤꯟꯊꯔꯅꯤ ꯍꯥꯏꯗꯅ ꯁꯪꯕꯤꯙꯥꯟ ꯁꯦꯝꯗꯣꯛꯇꯅ ꯂꯣꯀꯦꯜ ꯕꯣꯗꯤꯁꯤꯡꯁꯤ ꯍꯧꯔꯝꯃꯕꯅꯦꯕ꯫ ꯃꯥ ꯂꯩꯔꯝꯃꯒꯗꯤ ꯄꯥꯔꯂꯤꯌꯥꯃꯦꯟꯠꯇꯁꯨ MPꯁꯤꯡꯒꯤꯁꯨ ꯔꯤꯖꯥꯔꯚꯦꯁꯟ, ꯁ꯭ꯇꯦꯠ ꯑꯦꯁꯦꯝꯕ꯭ꯂꯤꯒꯤꯁꯨ ꯋꯨꯃꯦꯟ ꯔꯤꯖꯥꯔꯚꯦꯁꯟꯁꯤ ꯅꯍꯥꯟꯅ ꯇꯧꯔꯝꯃꯅꯦꯕ꯫ ꯑꯗꯨ ꯐꯤꯗꯥ ꯈꯔꯗꯤ ꯊꯥꯔꯝꯃꯦꯕ ꯂꯣꯀꯦꯜ ꯕꯣꯗꯤꯒꯤ ꯃ꯭ꯌꯨꯅꯤꯁꯤꯄꯥꯂꯤꯇꯤꯁꯇ ꯅꯨꯄꯤꯁꯤꯡꯒꯤ ꯋꯨꯃꯦꯟ ꯔꯤꯖꯥꯔꯚꯦꯁꯟ 30%, ꯑꯗꯨꯒ ꯄꯟꯆꯥꯌꯠꯇ, ꯑꯗꯒꯤ ꯆꯤꯡꯒꯤ ꯑꯣꯇꯣꯅꯣꯃꯁ ꯗꯤꯁꯇ꯭ꯔꯤꯛ ꯀꯥꯎꯟꯁꯤꯜꯗ ꯋꯨꯃꯦꯟ ꯔꯤꯖꯥꯔꯚꯦꯁꯟ ꯊꯝꯅ ꯏꯃꯥ ꯏꯕꯦꯟꯁꯤꯡꯁꯤꯕꯨ ꯆꯥꯎꯅ ꯋꯥꯡꯅ ꯊꯥꯡꯒꯠꯇꯅ ꯃꯣꯏꯕꯨ ꯐꯤꯗꯥ ꯊꯝꯅ ꯊꯝꯃꯝꯃꯕ ꯁꯤꯒꯨꯝꯕ ꯂꯣꯀꯦꯜ ꯕꯣꯗꯤ ꯏꯂꯦꯛꯁꯟꯁꯦ ꯀꯔꯤ ꯃꯔꯝꯒꯤꯅꯣꯕ BJPꯒꯤ ꯒꯚꯔꯟꯃꯦꯟꯠꯗꯨꯅ ꯏꯂꯦꯛꯁꯟ ꯇꯧꯕꯤꯔꯝꯗ꯭ꯔꯤꯁꯦ? ꯍꯥꯏꯔꯒ ꯀꯣꯔꯣꯅꯥꯅ ꯃꯔꯝ ꯑꯣꯏꯗꯅ UPꯗ, ꯕꯦꯡꯒꯣꯜꯗ ꯂꯣꯀꯦꯜ ꯕꯣꯗꯤ ꯄꯟꯆꯥꯌꯠꯀꯤ ꯈꯪꯗꯦ, ꯑꯗꯨꯒ ꯃ꯭ꯌꯨꯅꯤꯁꯤꯄꯥꯂꯤꯇꯤ ꯈꯪꯗꯦ, ꯆꯤꯡꯒꯤ ADC ꯈꯪꯗꯦ, ꯑꯁꯥꯝꯗ ꯕꯣꯗꯣ ꯇꯦꯔꯤꯇꯣꯔꯤꯌꯦꯜ ꯀꯥꯎꯟꯁꯤꯜ ꯈꯪꯗꯦ, ꯏꯂꯦꯛꯁꯟ ꯇꯧꯈꯤꯗꯕ ꯑꯝꯇ ꯌꯥꯎꯗꯦꯕ꯫ ꯃꯗꯨꯗꯅꯤ ꯑꯩꯈꯣꯏꯅ ꯁꯥꯎꯅꯤꯡꯗꯅ ꯗꯤꯛꯇꯦꯇꯔꯅꯤ BJP government ꯁꯦꯟꯇꯔꯗ ꯄꯥꯏꯔꯤꯕꯁꯦ, ꯁ꯭ꯇꯦꯠꯇ ꯄꯥꯏꯔꯤꯕꯁꯦ BJPꯁꯦ ꯗꯤꯛꯇꯦꯇꯔꯅꯦꯅ ꯑꯩꯈꯣꯏꯅ ꯍꯥꯏꯖꯔꯤꯁꯦ꯫ ꯀꯔꯤ ꯃꯔꯝꯒꯤꯅꯣ? ꯑꯗꯒꯤ ꯑꯃꯨꯛ ꯑꯩꯁꯤ ꯏꯔꯥꯡꯁꯤꯅ ꯍꯥꯏꯔꯛꯀꯅꯤ꯫ ꯏꯔꯥꯡꯁꯤꯅꯗꯤ ꯂꯣꯛ ꯁꯚꯥꯒꯤ ꯏꯂꯦꯛꯁꯟꯁꯦ ꯋꯤꯗꯥꯎꯠ ꯑꯦꯅꯤ ꯄ꯭ꯔꯣꯕ꯭ꯂꯦꯝ ꯉꯔꯥꯡ ꯅꯍꯥꯟꯗ ꯇꯧꯈꯤꯕ ꯏꯂꯦꯛꯁꯟꯗꯣ ꯑꯗꯨꯝ ꯇꯧꯈꯤꯅ꯫ ꯍꯧꯖꯤꯛꯐꯥꯎꯁꯨ ꯇꯧꯒꯗꯧꯔꯤꯕ꯭ꯔꯥ, ꯇꯧꯔꯣꯏꯗꯧꯔꯤꯕ꯭ꯔꯥ? ꯏꯂꯦꯛꯁꯟ ꯇꯧꯍꯟꯕꯤꯌꯣ ꯍꯥꯏꯅ ꯒꯕꯔꯅꯔꯗꯕꯨ ꯄ꯭ꯔꯁꯤꯗꯦꯟꯠ ꯔꯨꯜ ꯂꯥꯛꯑꯀꯥꯟꯗ ꯑꯩꯈꯣꯏ ꯄꯥꯔꯇꯤꯒꯤ ꯂꯤꯗꯔꯁꯤꯡ ꯃꯌꯥꯝ ꯄ꯭ꯔꯁꯤꯗꯦꯟꯠ ꯌꯥꯎꯅ ꯑꯩꯈꯣꯏ ꯆꯪꯉꯒ ꯃꯦꯃꯣꯔꯦꯟꯗꯝ ꯄꯤꯕꯅꯦ꯫ ꯁꯤꯁꯨ ꯁꯪꯕꯤꯙꯥꯟ ꯊꯨꯒꯥꯏꯔꯤꯕꯅꯦꯕ꯫ ꯁꯪꯕꯤꯙꯥꯟ ꯃꯋꯥ ꯂꯧꯗꯦꯅ ꯃꯣꯏꯗ ꯁꯨꯄ꯭ꯔꯤꯝ ꯀꯣꯔꯠꯇꯅꯦ, ꯑꯦꯒ꯭ꯔꯤꯚ ꯄꯥꯔꯇꯤ ꯍꯥꯏꯕ ꯇꯥꯔꯦ, ꯖꯤꯂꯥ ꯄꯔꯤꯁꯠꯀꯤ ꯃꯦꯝꯕꯔ ꯃꯌꯥꯝ ꯇꯧꯗꯅ ꯁꯨꯄ꯭ꯔꯤꯝ ꯀꯣꯔꯠꯇ ꯑꯩꯈꯣꯏꯒꯤ ꯄ꯭ꯔꯁꯤꯗꯦꯟꯠꯁꯨ ꯆꯠꯇꯅ ꯈ꯭ꯋꯥꯏꯗꯒꯤ ꯇꯣꯞ ꯂꯣꯌꯔ ꯀꯄꯤꯜ ꯁꯤꯕꯜꯗ ꯇꯧꯔꯒ ꯍꯧꯖꯤꯛꯁꯨ ꯐꯥꯏꯠ ꯇꯧꯔꯤꯕꯅꯤ ꯁꯨꯄ꯭ꯔꯤꯝ ꯀꯣꯔꯠꯇ꯫ ꯃꯣꯏꯗꯤ ꯂꯣꯏꯅ MLAꯁꯤꯡꯁꯤꯅ ꯃꯤꯒꯤ ꯒ꯭ꯔꯥꯁꯔꯨꯠꯇ ꯄꯟꯆꯥꯌꯠꯇ ꯇꯧꯒꯗꯕ ꯄ꯭ꯔꯣꯒ꯭ꯔꯥꯝ ꯃꯌꯥꯝ ꯉꯁꯥꯏ ꯄꯟꯈꯤꯕꯗꯣ ꯑꯩ ꯑꯃꯨꯛ ꯍꯟꯖꯤꯟꯖꯔꯣꯏꯕ꯫ Mahatma Gandhi National Rural Guarantee, Employment Guarantee Actꯁꯦ ꯆꯨꯝꯅꯗꯒꯤ ꯐꯥꯒꯤ ꯅꯠꯇꯦꯕ꯫ ꯚꯥꯔꯠꯀꯤ ꯁꯪꯕꯤꯙꯥꯟꯗ ꯑꯦꯛ ꯑꯣꯏꯅ ꯄꯥꯁ ꯇꯧꯈ꯭ꯔꯕꯅꯦꯕ꯫ 100 ꯗꯦꯖ ꯊꯕꯛ ꯄꯤꯒꯗꯕꯅꯦ ꯁꯤ꯫ BJPꯒꯤ ꯒꯣꯔꯃꯦꯟꯁꯤꯗꯤ ꯁꯤꯗ ꯂꯩꯕ ꯒꯣꯔꯃꯦꯟ ꯈꯪꯗꯦ, ꯁꯦꯟꯇꯔ ꯈꯪꯗꯦ, ꯅꯋꯥ ꯂꯧꯗꯦꯅ꯫ ꯁꯨꯃꯥꯏꯅ ꯁꯦꯔꯤꯁ ꯑꯣꯐ ꯀꯣꯟꯁꯇꯤꯇ꯭ꯌꯨꯁꯟꯒꯤ ꯄ꯭ꯔꯣꯕꯤꯖꯟ ꯃꯌꯥꯝꯁꯤ ꯊꯨꯒꯥꯏꯔꯛꯄ ꯃꯌꯥꯝꯁꯦ, ꯃꯁꯤꯅꯅꯦꯕ ꯑꯩꯈꯣꯏꯅ ꯄꯕ꯭ꯂꯤꯛ ꯃꯤꯇꯤꯡꯒꯤ ꯚꯣꯠ ꯈꯣꯝꯕꯒꯤ ꯅꯠꯇꯦꯀꯣ ꯑꯩꯈꯣꯏꯅ ꯇꯧꯖꯔꯤꯕꯁꯦ꯫ ꯑꯗꯨꯒ ꯍꯤꯌꯥꯡꯒꯤ ꯃꯥꯡꯗ ꯂꯦꯡꯁꯤꯟꯕꯤꯔꯤꯕ ꯃꯌꯥꯝ, ꯑꯣꯖꯥꯁꯤꯡ ꯀꯌꯥ, ꯔꯤꯇꯥꯌꯔ ꯇꯧꯔꯕ ꯈꯪꯕ ꯍꯩꯕ, ꯑꯩꯈꯣꯏꯕꯨ ꯀꯌꯥꯔꯛ ꯍꯟꯅ ꯇꯥꯛꯄꯤꯕ ꯉꯝꯕ ꯃꯌꯥꯝꯁꯨ ꯂꯦꯡꯁꯤꯟꯗꯨꯅ ꯂꯩꯔꯦ꯫ ꯃꯌꯥꯝꯁꯤꯅ ꯑꯩꯈꯣꯏ ꯏꯆꯤꯟ ꯏꯅꯥꯎ ꯑꯩꯈꯣꯏ ꯇꯥꯟꯅꯔꯒ ꯁꯤꯗꯒꯤ ꯍꯟꯈ꯭ꯔꯒ ꯂꯩꯀꯥꯏ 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 ꯆꯥ ꯊꯛꯐꯝꯗ ꯀꯔꯤꯗ, ꯑꯩ ꯀꯣꯡꯒ꯭ꯔꯦꯁꯅ ꯍꯥꯏꯔꯤꯁꯤꯗꯤ ꯆꯨꯝꯕ꯭ꯔꯥ ꯆꯨꯝꯗꯕ꯭ꯔꯥ ꯁꯤ ꯑꯩ ꯁꯨꯡꯁꯣꯏ ꯁꯣꯏꯗꯅ ꯅꯩꯅꯕꯤꯔꯛꯀꯅꯤ ꯍꯥꯏꯕꯁꯨ ꯑꯩ ꯊꯥꯖꯩ꯫ ꯁꯪꯕꯤꯙꯥꯟ ꯉꯥꯛꯀꯗꯧꯕ, ꯑꯗꯨꯒ ꯁꯥꯟꯇꯤ ꯂꯩꯅ ꯖꯥꯇꯤ ꯈꯨꯗꯤꯡꯃꯛ ꯅꯨꯡꯁꯤꯅ ꯆꯥꯟꯅ ꯆꯤꯟꯅ ꯂꯩꯒꯗꯕꯁꯦ ꯀꯣꯡꯒ꯭ꯔꯦꯁꯅ ꯍꯦꯛ ꯃꯄꯥꯡꯒꯜ ꯀꯟꯗ꯭ꯔꯤ, ꯀꯣꯡꯒ꯭ꯔꯦꯁꯅ ꯁꯔꯀꯥꯔ ꯄꯥꯏꯗ꯭ꯔꯤ ꯐꯥꯎꯕ ꯁꯨꯛꯂꯩ ꯂꯩꯔꯣꯏꯕ, ꯁꯥꯟꯇꯤ ꯁꯨꯛꯂꯩ ꯂꯩꯔꯣꯏ, ꯃꯅꯤꯄꯨꯔꯗ ꯈꯪꯗꯦ, ꯁꯦꯟꯇꯔꯗ ꯈꯪꯗꯦ꯫ ꯃꯁꯤ ꯃꯌꯥꯝꯁꯨ ꯍꯌꯦꯡ ꯌꯦꯡꯕꯤꯌꯨꯀꯣ꯫ ꯃꯁꯤ ꯍꯥꯏ ꯍꯥꯏꯗꯅ ꯑꯥꯏꯟꯅ ꯌꯥꯗꯕ, ꯁꯤ ꯊꯣꯛꯏꯕ ꯊꯧꯗꯣꯛꯁꯦ, ꯀꯔꯤ ꯄꯣꯄꯤ ꯊꯥꯕ ꯌꯥꯔꯣꯏ ꯊꯤꯡꯉꯨꯗꯣꯏꯅꯤ꯫ ꯄꯣꯄꯤꯕꯨ ꯀꯅꯥꯅ ꯊꯥꯎ ꯍꯥꯏꯕꯁꯤ ꯀꯅꯥꯅ ꯍꯥꯏꯒꯗꯣꯔꯤꯕꯅꯣ? ꯅꯣ, ꯁꯣꯔꯤ, ꯌꯥꯔꯣꯏꯅ ꯇꯧꯕꯗ ꯑꯩꯈꯣꯏ ꯋꯥꯔ ꯑꯣꯟ ꯗ꯭ꯔꯒꯁꯦ ꯑꯦꯁꯦꯝꯕ꯭ꯂꯤꯗ ꯄꯨꯔꯛꯀꯥꯟꯗ ꯑꯩꯈꯣꯏ ꯑꯣꯄꯣꯖꯤꯁꯟꯒꯤ ꯃꯌꯥꯝ ꯑꯩꯈꯣꯏ ꯍꯧꯒꯠꯂꯒ ꯁꯄꯣꯔꯠ ꯇꯧꯏ꯫ ꯇꯧꯕꯇꯕꯨ ꯊꯃꯣꯏ ꯁꯦꯡꯕꯗꯤ ꯗꯔꯀꯥꯔ ꯑꯣꯏꯌꯦ꯫ ꯋꯥꯔ ꯑꯣꯟ ꯗ꯭ꯔꯒꯇꯤ ꯍꯥꯏꯔꯒ ꯀꯔꯣꯔ 24-25 ꯍꯦꯟꯅ ꯂꯧꯈꯣꯠꯆꯩ ꯖꯧ ꯍꯟꯖꯟ ꯍꯟꯖꯟꯗꯤ ꯄꯜꯂꯦꯀꯣ꯫ ꯗꯤꯁꯇ꯭ꯔꯤꯛ ꯀꯥꯎꯟꯁꯤꯜꯒꯤ BJPꯒꯤ ꯆꯤꯌꯥꯔꯃꯦꯟ ꯑꯣꯏꯔꯝꯕ ꯆꯥꯟꯗꯦꯜꯒꯤ ꯀ꯭ꯋꯥꯇꯔꯗꯒꯤ ꯐꯥꯔꯒ ꯃꯔꯥꯜ ꯂꯩꯇ꯭ꯔꯦꯅ ꯊꯥꯗꯣꯛꯈ꯭ꯔꯦꯅ, ꯁꯤꯕꯨ ꯂꯣꯏꯔꯗ꯭ꯔꯕ ꯁꯦꯕ? ꯋꯥꯔ ꯑꯣꯟ ꯗ꯭ꯔꯒꯇꯤ ꯍꯥꯏꯕ, ꯀꯔꯤꯒꯤꯅꯣ ꯈꯨꯗꯛꯇ CBIꯗ ꯁꯤꯟꯅꯔꯒ ꯇ꯭ꯔꯥꯌꯦꯜ ꯆꯠꯊꯔꯒ ꯀꯩꯅꯣ ꯇꯧꯍꯟꯗ꯭ꯔꯤꯁꯤ ꯀꯔꯤꯒꯤꯅꯣꯕ? ꯑꯗꯨ ꯋꯥꯔ ꯑꯣꯟ ꯗ꯭ꯔꯒꯇꯣ ꯊꯃꯣꯏ ꯁꯦꯡꯕꯒꯤ ꯋꯥꯔ ꯑꯣꯟ ꯗ꯭ꯔꯒ ꯍꯥꯏꯔꯤꯕ꯭ꯔꯕ? ꯑꯗꯒꯤ ꯄꯂꯦꯟꯗ ꯑꯩꯈꯣꯏꯒꯤ ꯄ꯭ꯔꯁꯤꯗꯦꯟ ꯆꯠꯂꯒ SP ꯎꯅꯔꯨꯕꯅꯦꯕ꯫ ꯑꯥꯏꯟ ꯌꯥꯗꯕ ꯗ꯭ꯔꯒ ꯄꯨꯔꯛꯄ ꯐꯥꯒꯗꯕ ꯀꯃꯥꯟꯗꯣꯗꯨꯅ ꯗ꯭ꯔꯒ ꯄꯨꯔ ꯂꯥꯛꯑꯦ꯫ ꯈꯨꯗꯛꯇ ꯃꯗꯨ CBIꯒꯨꯝꯕ ꯅ꯭ꯌꯨꯇ꯭ꯔꯦꯜ ꯑꯣꯏꯕ ꯑꯦꯖꯦꯟꯁꯤ ꯑꯃꯗ ꯇ꯭ꯔꯥꯌꯦꯜ ꯆꯠꯊꯍꯟꯒꯗꯕꯗꯣ, ꯃꯇꯨꯡ ꯇꯧꯕ ꯌꯥꯗꯦꯅ ꯈꯪꯍꯟꯒꯗꯕꯗꯣ, ꯀꯃꯥꯟꯗꯣ ꯏꯆꯤꯟ ꯏꯅꯥꯎꯁꯤꯡꯅꯗꯤ ꯑꯩꯕꯨ ꯍꯥꯠꯅꯤꯡꯒꯅꯤꯀꯣ꯫ ꯍꯥꯠꯀꯦꯁꯨ ꯍꯥꯠꯆꯧ, ꯑꯩꯗꯤ ꯑꯁꯦꯡꯕ ꯍꯥꯏꯕꯗ ꯀꯅꯥꯁꯨ ꯀꯤꯗꯦꯕ꯫ ꯗ꯭ꯔꯒ ꯐꯥꯒꯗꯕ ꯀꯃꯥꯟꯗꯣꯗꯨꯅ ꯄꯨꯔꯛꯑꯒ ꯄꯨꯂꯤꯁꯅ ꯕꯤꯆꯥꯔ ꯆꯠꯊꯍꯜꯂꯕꯗꯤ ꯀꯅꯥꯅꯣꯕ ꯑꯁꯦꯡꯕ ꯐꯪꯒꯗꯣꯏꯁꯦ? ꯑꯗꯨꯒꯤ ꯒꯣꯔꯃꯦꯟꯗꯨꯅꯦꯕ ꯑꯩꯈꯣꯏꯅ ꯁꯪꯕꯤꯙꯥꯟ ꯆꯠꯅꯗ꯭ꯔꯦ, ꯁꯪꯕꯤꯙꯥꯟ ꯊꯨꯒꯥꯏꯔꯦ, ꯁꯨꯃꯥꯏꯅ ꯑꯗꯨꯝ ꯃꯊꯪ ꯃꯊꯪ ꯁꯤꯁꯇꯦꯃꯦꯇꯤꯀꯦꯂꯤ ꯁꯪꯕꯤꯙꯥꯟꯁꯤ ꯊꯨꯒꯥꯏꯔꯛꯀꯗꯧꯔꯦ꯫ ꯑꯩꯈꯣꯏ ꯃꯌꯥꯝꯅ ꯔꯥꯖꯅꯤꯇꯤꯒꯤ ꯑꯃꯒꯤ ꯑꯃꯒꯤ ꯁ꯭ꯋꯥ ꯅꯠꯇꯦꯀꯣ꯫ ꯃꯁꯤ ꯚꯥꯔꯠꯀꯤ ꯀꯣꯟꯁꯇꯤꯇ꯭ꯌꯨꯁꯟ, ꯌꯥꯝꯅ ꯋꯥꯅ ꯚꯥꯔꯠꯁꯤ ꯕ꯭ꯔꯤꯇꯤꯁꯀꯤ ꯂꯣꯏꯂꯝ ꯁꯥꯁꯟꯒꯤ ꯃꯈꯥꯗꯒꯤ ꯀꯣꯡꯒ꯭ꯔꯦꯁꯀꯤ ꯃꯍꯥꯄꯨꯔꯨꯁ ꯀꯌꯥꯅ ꯃꯄꯨꯟꯁꯤ ꯆꯨꯞꯄ ꯖꯦꯜꯗ ꯂꯩꯗꯅ ꯃꯊ꯭ꯋꯥꯏ ꯊꯥꯗꯅ ꯅꯤꯡꯈꯥ ꯇꯝꯕ ꯄꯨꯔꯛꯑꯕ ꯁꯤꯒꯨꯝꯕ ꯁ꯭ꯇꯦꯠꯁꯦ, ꯀꯟꯇ꯭ꯔꯤꯁꯦ, ꯁꯪꯕꯤꯙꯥꯟꯒꯤ ꯆꯠꯅ ꯄꯊꯥꯞ ꯃꯌꯥꯝꯁꯤ ꯃꯊꯪ ꯃꯊꯪ ꯊꯨꯒꯥꯏꯔꯛꯇꯅ ꯃꯅꯤꯄꯨꯔꯒꯤ ꯃꯔꯥꯏꯕꯛ, ꯚꯥꯔꯠꯀꯤ ꯃꯔꯥꯏꯕꯛ ꯇꯝꯕ ꯉꯝꯗꯕꯒꯤ ꯊꯥꯛ ꯑꯃꯗ ꯂꯥꯛꯀꯗꯧꯔꯦ ꯍꯥꯏꯗꯅ ꯑꯩꯈꯣꯏꯒꯤ ꯀꯣꯡꯒ꯭ꯔꯦꯁꯀꯤ ꯂꯤꯗꯔꯁꯤꯡ ꯃꯌꯥꯝꯅ ꯖꯥꯇꯤꯁꯤꯒꯤ ꯏꯟꯇꯔꯦꯁꯇꯅꯤ ꯑꯩꯈꯣꯏꯅ ꯇꯧꯖꯔꯤꯕꯁꯤ꯫ ꯑꯗꯨꯅ ꯉꯁꯤꯒꯤ ꯁꯤꯒꯨꯝꯕ ꯁꯪꯕꯤꯙꯥꯟ ꯕꯆꯥꯑꯣ ꯍꯥꯏꯕ ꯑꯃ ꯍꯩꯉꯥꯡ ꯕ꯭ꯂꯣꯛꯅ, ꯑꯩ ꯃꯔꯨ ꯑꯣꯏꯅ ꯑꯇꯩ ꯍꯣꯔꯦꯟ ꯑꯔꯣꯏꯕꯗ ꯊꯥꯒꯠꯀꯦ ꯇꯧꯕꯅꯤ, ꯂꯣꯏꯁꯨ ꯂꯣꯏꯁꯤꯜꯂꯛꯑꯕꯅꯤ꯫ ꯑꯩ ꯊꯥꯒꯠꯆꯒꯦ ꯑꯩꯈꯣꯏꯒꯤ ꯑꯣꯖꯥ ꯁꯔꯠ, ꯏꯅꯥꯎ ꯁꯔꯠꯅ ꯁꯤꯟꯕꯤꯗꯨꯅ ꯃꯐꯝꯁꯤꯗ ꯍꯩꯉꯥꯡ ꯕ꯭ꯂꯣꯛ ꯈꯨꯠꯁꯝꯅꯔꯒ ꯁꯤꯟꯕꯤꯔꯝꯕꯁꯤ ꯑꯩ ꯌꯥꯝꯅ ꯅꯨꯡꯉꯥꯏꯖꯩ꯫ ꯍꯩꯉꯥꯡ ꯕ꯭ꯂꯣꯛꯇ ꯑꯩ ꯉꯝꯈꯩ ꯂꯩꯇꯅ ꯊꯥꯒꯠꯆꯔꯤ꯫ ꯑꯗꯨ ꯃꯔꯨ ꯑꯣꯏꯅ ꯑꯩꯈꯣꯏꯒꯤ ꯑꯣꯖꯥ ꯁꯔꯠ, ꯏꯅꯥꯎ ꯁꯔꯠꯄꯨꯁꯨ ꯃꯔꯨꯑꯣꯏꯕ ꯔꯣꯜ ꯂꯧꯕꯤꯗꯨꯅ ꯁꯤꯒꯨꯝꯕ ꯁꯪꯕꯤꯙꯥꯟ ꯕꯆꯥꯑꯣ ꯍꯥꯏꯕ ꯑꯩꯈꯣꯏꯒꯤ ꯑꯣꯜ ꯏꯟꯗꯤꯌꯥ ꯀꯪꯒ꯭ꯔꯦꯁ ꯀꯃꯤꯇꯤꯒꯤ ꯌꯥꯝꯅ ꯃꯔꯨꯑꯣꯏꯕ ꯊꯧꯔꯝ ꯊꯧꯁꯤꯜꯁꯤꯗ ꯂꯥꯛꯄꯤꯔꯤꯕ ꯃꯌꯥꯝ ꯄꯨꯝꯅꯃꯛꯄꯨ ꯑꯩꯒꯤ ꯇꯔꯞꯇꯒꯤ, ꯑꯩꯈꯣꯏ ꯄꯥꯔꯇꯤ ꯇꯔꯞꯇꯒꯤ ꯑꯩ ꯉꯝꯈꯩ ꯂꯩꯇꯅ ꯊꯥꯒꯠꯆꯔꯤ꯫ Thank you.